ꯌꯥꯝꯅ ꯑꯔꯥꯞꯄ ꯈꯨꯡꯒꯪ ꯑꯃꯗ ꯆꯟꯗꯨ ꯀꯧꯕ ꯆꯌꯥꯝ ꯄꯣꯛꯄ ꯅꯨꯄꯥ ꯑꯃꯈꯛ ꯂꯩꯔꯝꯃꯤ꯫ ꯃꯆꯥ ꯌꯥꯝꯕꯅ ꯃꯔꯝ ꯑꯣꯏꯔꯒ ꯑꯌꯨꯛ ꯅꯨꯡꯊꯤꯜ ꯂꯦꯞꯇꯅ ꯊꯕꯛ ꯁꯨꯖ ꯅꯣꯝꯖꯔꯕꯁꯨ, ꯃꯍꯥꯛꯀꯤ ꯏꯃꯨꯡꯗꯨꯗꯤ ꯑꯋꯥꯠꯄꯇꯅ ꯄꯤꯛ ꯊꯜꯂꯝꯃꯤ꯫ ꯀꯔꯤ ꯅꯨꯡꯒꯤ ꯑꯉꯥꯡ ꯌꯥꯝꯅ ꯄꯣꯛꯆꯔꯨꯕꯅꯣ ꯍꯥꯏꯕꯗꯨ ꯍꯦꯛ ꯌꯧꯔꯝꯃꯤ꯫ ꯃꯆꯥ ꯃꯌꯥꯝꯒꯤ ꯅꯤꯡꯉꯥꯏꯗ ꯃꯍꯥꯛꯀꯤ ꯅꯨꯄꯤ ꯒꯤꯇꯥꯁꯨ ꯏꯁꯧ ꯌꯥꯝꯅ ꯂꯥꯡꯕꯤ ꯅꯨꯄꯤ ꯍꯥꯏꯕꯗꯨ ꯑꯣꯏꯔꯛꯂꯝꯃꯤ꯫ ꯅꯣꯡꯃꯗꯤ ꯒꯤꯇꯥꯅ ꯃꯄꯨꯔꯣꯏꯕꯗ ꯍꯥꯏꯔꯝꯃꯤ, "ꯃꯣꯏ ꯃꯄꯥ, ꯑꯅꯧꯕ ꯋꯥꯈꯜ ꯈꯔꯁꯨ ꯄꯨꯊꯣꯛꯄꯤꯌꯨ ꯀꯩꯗꯧꯒꯦ? ꯄꯨꯁꯤꯜꯂꯛꯂꯤꯕ ꯈꯔꯁꯤꯅꯗꯤ ꯅꯆꯥ ꯃꯌꯥꯝꯁꯦ ꯊꯥꯛꯄ ꯀꯣꯟꯅꯗ꯭ꯔꯦ꯫ ꯑꯩꯈꯣꯏꯕꯨ ꯀꯔꯝ ꯍꯤꯡꯁꯤ ꯍꯥꯏꯕꯅꯣ?" ꯆꯟꯗꯨꯅ ꯈꯨꯝꯃꯤ, "ꯍꯥꯏ, ꯇꯥꯅꯤꯡꯗꯦ ꯃꯃꯥ꯫ ꯑꯩꯁꯨ ꯍꯣꯠꯅꯕ ꯌꯥꯕ ꯍꯣꯠꯅꯔꯤꯗꯅ꯫ ꯅꯣꯡ ꯉꯥꯟꯕꯗꯒꯤꯅ ꯅꯨꯃꯤꯠ ꯇꯥꯕ ꯐꯥꯎꯕꯁꯦ ꯁꯤꯗꯒꯤ ꯍꯦꯟꯕꯗꯤ ꯄꯨꯕ ꯊꯥꯡꯕ ꯉꯝꯗ꯭ꯔꯦ꯫" "ꯍꯣꯏ, ꯍꯣꯠꯅꯗꯦ ꯍꯥꯏꯕꯗꯤ ꯅꯠꯇꯦ꯫ ꯇꯧꯕꯇꯕꯨ ꯁꯤꯡ ꯌꯣꯟꯕꯒꯤ ꯁꯤꯟꯐꯝꯁꯦ ꯃꯁꯤ ꯅꯠꯇꯕ, ꯂꯩꯕꯥꯛ ꯅꯤꯡꯊꯧꯒꯤꯗ ꯆꯠꯂꯒ ꯊꯕꯛ ꯏꯟꯈꯥꯡ ꯁꯨꯔꯨꯔꯕꯗꯤ ꯁꯦꯜ ꯈꯔ ꯍꯦꯟꯅ ꯐꯪꯒꯅꯤ ꯍꯥꯏꯖꯕꯅꯦ꯫ ꯌꯦꯡꯕꯤꯌꯨ, ꯌꯨꯝꯊꯪꯅꯕꯒꯤ ꯏꯁꯨꯡ ꯏꯃꯥꯟꯅꯕꯤꯁꯤꯡꯒꯤ ꯅꯨꯄꯥꯁꯤꯡꯗꯤ ꯅꯤꯡꯊꯧꯒꯤꯗ ꯊꯕꯛ ꯌꯥꯎꯕꯗꯒꯤ ꯆꯥꯕ ꯊꯛꯄ ꯋꯥꯠꯇ ꯄꯥꯗꯅ ꯅꯨꯡꯉꯥꯏꯅ ꯄꯥꯜꯂꯤꯕꯁꯦ꯫" ꯆꯟꯗꯨꯅ ꯈꯨꯝꯃꯤ, "ꯍꯥ, ꯅꯪꯅꯗꯤ ꯏꯔꯥꯏ ꯂꯥꯏꯅ ꯍꯥꯏꯔꯤꯕ ꯅꯤꯡꯊꯧ ꯈꯟꯕ ꯍꯥꯏꯕꯁꯦ ꯌꯥꯝꯅ ꯂꯨꯕꯅꯤ꯫ ꯏꯅꯥꯛ ꯈꯨꯟꯕ ꯅꯠꯇ꯭ꯔꯒꯅ ꯊꯋꯥꯏ ꯃꯥꯡꯕ ꯃꯁꯤꯅꯤ꯫" ꯍꯥꯏꯔꯤꯕ ꯅꯨꯃꯤꯠꯁꯤꯃꯗꯤ ꯃꯇꯩ ꯃꯅꯥꯎ ꯑꯅꯤꯗꯨ ꯑꯋꯥꯏ ꯑꯈꯨꯝ ꯇꯧꯅꯗꯨꯅ ꯈꯔ ꯁꯥꯎꯅꯔꯝꯃꯤ꯫ ꯃꯊꯪꯒꯤ ꯑꯌꯨꯛꯇ ꯆꯟꯗꯨ ꯉꯟꯇꯥ ꯍꯧꯒꯠꯂꯒ ꯎꯃꯪ ꯃꯥꯏꯀꯩꯔꯣꯝꯗ ꯃꯍꯧꯁꯥꯒꯨꯝꯅ ꯁꯤꯡ ꯆꯟꯕ ꯂꯥꯛꯂꯝꯃꯤ꯫ ꯃꯄꯨꯛꯅꯤꯡꯗ ꯃꯑꯣꯜ ꯃꯑꯣꯜ ꯈꯜꯂꯒ ꯑꯁꯨꯝ ꯂꯥꯛꯄꯁꯤꯗ ꯅꯍꯥꯟ ꯃꯈꯩ ꯆꯠꯇꯕ ꯃꯥꯏꯀꯩ ꯑꯃꯗ ꯑꯁꯨꯝ ꯆꯠꯈꯤꯔꯝꯃꯤ꯫ ꯑꯁꯨꯛꯄ ꯎꯃꯪ ꯑꯃꯗ ꯌꯧꯈ꯭ꯔꯦ꯫ ꯃꯍꯥꯛꯅ ꯋꯥꯈꯜ ꯇꯥꯔꯛꯄ ꯃꯇꯝꯗꯗꯤ ꯈꯪꯄ꯭ꯔꯦꯛ ꯈꯪꯉꯤ꯫ "ꯏꯁ, ꯀꯗꯥꯏꯗꯅꯣ ꯑꯩꯅ ꯂꯥꯛꯂꯤꯕꯁꯤꯕꯣ?" ꯃꯍꯥꯛ ꯃꯌꯨꯝꯒꯤ ꯑꯋꯥꯕ ꯃꯇꯧ ꯑꯃꯗꯤ ꯁꯦꯟꯊꯣꯛ ꯋꯥꯠꯄꯅ ꯃꯥꯒꯤ ꯅꯨꯄꯤꯒꯤ ꯏꯁꯧ ꯂꯥꯡꯕ ꯀꯌꯥ ꯅꯤꯡꯁꯤꯡꯂꯒ ꯑꯁꯨꯝ ꯀꯔꯤ ꯇꯧꯒꯗꯕꯅꯣ ꯈꯪꯗ꯭ꯔꯦ꯫ ꯃꯁꯤ ꯈꯟꯅ ꯈꯟꯅ ꯃꯍꯥꯛ ꯎꯖꯥꯎ ꯑꯃꯒꯤ ꯃꯈꯣꯡꯗ ꯈꯨꯠꯁꯨ ꯈꯨꯠꯂꯥꯏ ꯊꯝꯂꯒ ꯁꯣꯔ ꯁꯥꯡꯅ ꯍꯣꯟꯗꯣꯛꯂꯝꯃꯤ꯫ ꯃꯤꯠꯀꯨꯞ ꯑꯁꯤꯗ ꯉꯥꯅꯨ ꯀꯥꯡꯉꯥꯁꯤꯡꯅ ꯄꯥꯈꯠꯅ ꯈꯣꯡꯕꯒꯤ ꯃꯈꯣꯜ ꯇꯥꯔꯛꯈꯤ꯫ ꯃꯍꯥꯛ ꯈꯣꯟꯖꯦꯜꯗꯨꯅ ꯇꯥꯔꯤꯕ ꯃꯥꯏꯀꯩ ꯑꯗꯣꯝꯗ ꯄꯨꯛꯅꯤꯡ ꯆꯤꯡꯁꯤꯜꯂꯝꯃꯤ꯫ ꯃꯇꯣꯝꯇ ꯈꯜꯂꯤ, "ꯏ, ꯃꯐꯝꯁꯤꯗꯗꯤ ꯄꯨꯈ꯭ꯔꯤ ꯈꯣꯡꯕꯥꯜ ꯂꯩꯕ ꯅꯠꯇꯅ ꯎꯃꯪ ꯃꯌꯥꯏꯁꯤꯗꯕꯨ ꯃꯈꯣꯜꯁꯤꯕꯨ ꯀꯔꯝꯅ ꯇꯥꯔꯤꯕꯅꯣꯅꯦ? ꯑꯅꯛꯄꯗꯒ ꯃꯤ ꯂꯩꯕ ꯈꯨꯜꯒ ꯇꯥꯕ꯭ꯔꯥꯅꯦ? ꯑꯃꯠꯇꯕꯨ ꯎꯗꯦ꯫ ꯆꯟꯗꯨ ꯀꯪꯉꯥꯁꯤꯡꯅ ꯈꯣꯡꯕꯗꯨ ꯀꯣꯏꯊꯤ ꯊꯤꯔꯝꯃꯤ꯫ ꯃꯇꯝꯗꯨꯗ ꯎꯔꯦ, ꯑꯆꯧꯕ ꯁꯅꯥ ꯈꯣꯡꯅꯥꯡ ꯑꯃꯒꯤ ꯃꯁꯥꯗ ꯃꯍꯨꯝ ꯁꯥꯔꯒ ꯂꯩꯔꯤꯕ ꯀꯪꯉꯥ ꯃꯆꯥꯁꯤꯡ ꯑꯗꯨꯅ ꯈꯣꯡꯕ ꯑꯣꯏꯔꯝꯃꯤ꯫ ꯃꯈꯣꯏꯅ ꯈꯣꯡꯂꯤꯕꯒꯤ ꯃꯔꯝꯗꯤ ꯑꯆꯧꯕ ꯂꯥꯏꯔꯦꯟ ꯑꯃꯅ ꯃꯈꯣꯏꯕꯨ ꯆꯥꯅꯅꯕ ꯁꯦꯝ ꯁꯥꯔꯝꯃꯤ꯫ ꯑꯣꯏꯔꯤꯕ ꯃꯇꯧꯗꯨꯗ ꯆꯟꯗꯨ ꯀꯪꯉꯥ ꯃꯆꯥꯁꯤꯡꯗꯨꯅ ꯃꯤꯄꯥꯏꯅ ꯀꯣꯏꯆꯦꯟ ꯆꯦꯟꯕ ꯎꯔꯨꯔꯒ ꯃꯌꯨꯝꯗ ꯂꯩꯍꯧꯔꯤꯕ ꯃꯆꯥꯁꯤꯡ ꯅꯤꯡꯁꯤꯡꯂꯛꯇꯨꯅ ꯅꯨꯡꯁꯤꯕ ꯐꯥꯎꯔꯝꯃꯤ꯫ ꯈꯨꯗꯛꯇ ꯃꯍꯥꯛꯀꯤ ꯊꯥꯡꯖꯧꯅ ꯂꯥꯏꯔꯦꯟꯗꯨꯕꯨ ꯊꯕꯠ ꯊꯕꯠ ꯌꯦꯟꯗꯦꯝ ꯊꯔꯥꯛ ꯁꯣꯏꯕꯒꯨꯝ ꯁꯣꯏꯗꯠꯂꯝꯃꯤ, ꯍꯥꯠꯇꯣꯛꯂꯝꯃꯤ꯫ ꯂꯥꯏꯔꯦꯟꯗꯨ ꯍꯥꯠꯈꯤꯕꯒꯤ ꯏꯈꯦꯡ ꯃꯌꯥꯝꯗꯨ ꯆꯣꯡꯕꯅ ꯃꯔꯝ ꯑꯣꯏꯔꯒ ꯀꯪꯉꯥ ꯃꯆꯥꯁꯤꯡ ꯑꯗꯨꯗꯤ ꯏꯅ ꯄꯨꯝꯆꯣꯠ ꯆꯣꯠꯂꯝꯃꯤ ꯑꯃꯗꯤ ꯈꯣꯡꯂꯝꯃꯤ꯫ ꯃꯤꯀꯨꯞ ꯈꯔꯒꯤ ꯃꯇꯨꯡꯗ ꯑꯇꯤꯌꯥ ꯃꯀꯣꯏꯗꯒꯤ ꯀꯪꯉꯥ ꯂꯥꯕ ꯑꯃꯣꯝꯗꯨ ꯃꯆꯥꯁꯤꯡꯒꯤ ꯃꯆꯤꯟꯖꯥꯛ ꯄꯨꯔꯒ ꯃꯀꯣꯜ ꯇꯝꯅ ꯄꯥꯏꯔꯛꯂꯝꯃꯤ꯫ ꯑꯍꯥꯟꯕ ꯎꯕꯃꯛꯇꯗ ꯀꯪꯉꯥ ꯑꯃꯣꯝꯗꯨꯗꯤ ꯃꯊ꯭ꯋꯥꯏ ꯌꯥꯝꯅ ꯋꯥꯅ ꯈꯣꯡꯗꯨꯅ ꯀꯞꯂꯝꯃꯤ꯫ "ꯏꯃꯥꯒꯤ ꯑꯇꯣꯝꯕꯤ, ꯏꯃꯥꯒꯤ ꯌꯥꯏꯃ, ꯏꯃꯥꯒꯤ ꯑꯍꯟꯕꯤ, ꯏꯃꯥꯕꯨ ꯀꯔꯤ ꯑꯣꯏꯔꯁꯤꯒꯦ? ꯏꯆꯥꯁꯤꯡꯅ ꯑꯣꯏꯔꯝꯂꯤꯕ ꯃꯇꯧꯁꯤꯕꯨ ꯀꯔꯤꯅꯣ? ꯏꯆꯥꯁꯤꯡ ꯂꯩꯇ꯭ꯔꯒ ꯑꯩꯈꯣꯏꯅ ꯅꯈꯣꯏꯒꯤꯗꯃꯛ ꯄꯨꯕꯤꯔꯛꯂꯤꯕ ꯆꯌꯣꯝꯁꯦ ꯀꯅꯥꯗ ꯏꯟꯕꯤꯗꯧꯔꯤꯕꯅꯣ? ꯑꯩꯈꯣꯏꯗꯤ ꯁꯤꯈꯤꯕꯅ ꯃꯇꯤꯛ ꯆꯥꯔꯦ" ꯍꯥꯏꯗꯨꯅ ꯇꯦꯡꯊꯥꯔꯒ ꯀꯞꯄꯤ꯫ ꯃꯍꯥꯛꯀꯤ ꯅꯨꯄꯤꯒꯤ ꯃꯇꯧꯗꯨꯗ ꯀꯪꯉꯥ ꯃꯄꯥꯅ ꯑꯁꯥꯡꯕ ꯁꯣꯔ ꯑꯃꯈꯛ ꯍꯣꯟꯗꯣꯛꯂꯒ ꯍꯥꯏꯔꯝꯃꯤ, "ꯍꯥꯏ, ꯃꯃꯥ ꯅꯪꯕꯨ ꯇꯞꯊꯈꯣꯅꯦꯍꯦ꯫ ꯏꯆꯥꯁꯤꯡꯁꯤ ꯀꯔꯤꯁꯨ ꯇꯧꯗꯕ ꯃꯥꯜꯂꯤꯅꯦ꯫ ꯑꯃꯨꯛꯇ ꯌꯦꯡꯈꯤꯁꯤ꯫" ꯇꯥꯟꯖꯥ ꯑꯁꯤꯗ ꯀꯪꯉꯥ ꯃꯆꯥ ꯌꯥꯏꯃꯅ ꯈꯨꯝꯂꯛꯂꯝꯃꯤ, "ꯄꯂꯦꯝ ꯏꯃꯥ, ꯋꯥꯕꯤꯒꯅꯨ꯫ ꯑꯩꯈꯣꯏ ꯏꯆꯤꯟ ꯏꯅꯥꯎ ꯀꯔꯤꯁꯨ ꯇꯧꯗꯦ꯫ ꯉꯁꯥꯏ ꯏꯃꯥ ꯍꯣꯏ ꯄꯥꯕ ꯍꯣꯏ ꯆꯠꯊꯣꯛꯈ꯭ꯔꯤꯉꯩꯗ ꯆꯥꯎꯔꯕ ꯂꯥꯏꯔꯦꯟ ꯑꯃꯅ ꯑꯩꯈꯣꯏꯕꯨ ꯆꯥꯒꯦ ꯇꯧꯔꯝꯃꯤ꯫ ꯃꯇꯝ ꯑꯁꯤꯗ ꯄꯨꯛꯆꯦꯜ ꯆꯥꯎꯔꯕ ꯇꯥꯏꯕꯪ ꯃꯤ ꯑꯃꯈꯛ ꯆꯦꯟꯁꯤꯜꯂꯛꯂꯒ ꯂꯥꯏꯔꯦꯟꯗꯨꯕꯨ ꯃꯇꯨꯞ ꯃꯇꯨꯞ ꯀꯛꯂꯒ ꯍꯥꯠꯇꯣꯛꯈ꯭ꯔꯦ꯫ ꯌꯦꯡꯕꯤꯌꯨ ꯄꯥꯕꯨꯡ, ꯂꯩꯃꯥꯏꯗ ꯇꯥꯔꯤꯕ ꯂꯥꯏꯔꯦꯟ ꯃꯇꯨꯞꯁꯤꯡ ꯑꯁꯦ꯫" ꯃꯆꯥꯁꯤꯡꯒꯤ ꯋꯥꯍꯩ ꯇꯥꯔꯒ ꯀꯪꯉꯥ ꯃꯃꯥꯗꯨ ꯅꯨꯡꯁꯤꯅ ꯈꯨꯝꯂꯛꯈꯤ, "ꯀꯔꯤ ꯍꯥꯏꯕ? ꯇꯥꯏꯕꯪ ꯃꯤ ꯑꯃ ꯂꯥꯛꯂꯒ ꯏꯆꯥꯁꯤꯡꯕꯨ ꯀꯟꯕꯤ ꯍꯥꯏꯕ? ꯁꯣꯏꯔꯔꯣꯏ, ꯃꯍꯥꯛꯇꯣ ꯁꯦꯝꯕꯤꯕ ꯇꯥꯏꯕꯪ ꯃꯄꯨ ꯁꯣꯏꯗꯅꯃꯛ ꯑꯣꯏꯔꯝꯒꯗꯧꯔꯤꯕꯅꯤ꯫ ꯅꯠꯇ꯭ꯔꯕꯗꯤ ꯑꯁꯨꯛꯄ ꯎꯃꯪꯁꯤꯗꯕꯨ ꯀꯔꯝꯅ ꯌꯧꯔꯛꯇꯧꯔꯤꯕꯅꯣ?" ꯃꯃꯥꯒꯤ ꯋꯥꯍꯩ ꯇꯥꯔꯒ ꯀꯪꯉꯥ ꯌꯥꯏꯃꯅ ꯈꯨꯝꯃꯤ, "ꯏꯃꯥ, ꯅꯍꯥꯛ ꯊꯥꯖꯗ꯭ꯔꯕ ꯃꯥꯜꯂꯦ꯫ ꯇꯨ, ꯑꯥꯗ ꯁꯤꯡ ꯌꯥꯜꯂꯤꯕ ꯅꯨꯄꯥꯁꯦ ꯃꯁꯤꯅꯤ꯫ ꯏꯃꯥ, ꯃꯉꯣꯟꯗ ꯇꯧꯕꯤꯃꯜ ꯎꯠꯁꯤ꯫" ꯃꯆꯥꯒꯤ ꯋꯥꯍꯩ ꯇꯥꯔꯒ ꯀꯪꯉꯥ ꯃꯇꯩ ꯃꯅꯥꯎꯗꯨ ꯁꯤꯡ ꯆꯜꯂꯤꯕ ꯅꯨꯄꯥꯗꯨꯒꯤ ꯃꯅꯥꯛꯇ ꯂꯥꯛꯂꯝꯃꯤ꯫ ꯃꯀꯣꯛ ꯅꯣꯜꯂꯗꯨꯅ ꯍꯥꯏꯔꯝꯃꯤ, "ꯍꯦ ꯃꯍꯥꯁꯣꯏ, ꯑꯗꯣꯝꯒꯤ ꯇꯧꯕꯤꯃꯜꯁꯤꯕꯨ ꯀꯔꯤꯅ ꯂꯃꯟ ꯁꯤꯡꯒꯗꯕꯅꯣ ꯑꯩꯈꯣꯏ ꯈꯪꯗ꯭ꯔꯦ꯫ ꯑꯩꯈꯣꯏꯅ ꯊꯕꯛ ꯆꯠꯈ꯭ꯔꯤꯉꯩꯗ ꯑꯗꯣꯝꯅ ꯏꯆꯥꯁꯤꯡꯕꯨ ꯀꯟꯕꯤꯔꯝꯃꯤ ꯍꯥꯏ꯫ ꯃꯔꯝ ꯑꯁꯤꯅ ꯅꯍꯥꯛꯅ ꯄꯥꯝꯂꯕꯗꯤ ꯑꯩꯈꯣꯏꯒꯤ ꯊꯋꯥꯏ ꯐꯥꯎꯕ ꯀꯠꯂꯕꯁꯨ ꯀꯔꯤꯃꯠꯇ ꯄꯥꯝꯃꯨꯗ꯭ꯔꯦ꯫" ꯀꯥꯡꯉꯥꯒꯤ ꯏꯊꯥ ꯊꯥꯖꯗꯅ ꯃꯤꯔꯣꯜꯗ ꯍꯥꯏꯔꯛꯄ ꯃꯇꯧ ꯑꯗꯨꯗ ꯆꯟꯗꯨ ꯉꯛꯄꯅ ꯈꯝ ꯊꯦꯡꯂꯦ, ꯑꯗꯨꯒ ꯍꯥꯏꯔꯛꯈꯤ, "ꯀꯔꯤꯒꯤ ꯂꯃꯟꯅꯣ? ꯃꯁꯤꯗꯤ ꯑꯩꯅ ꯉꯝꯕ ꯃꯇꯦꯡ ꯈꯔꯗꯅꯤ꯫ ꯐꯔꯦ, ꯐꯔꯦ, ꯑꯇꯩ ꯂꯥꯏꯔꯤ꯫ ꯅꯈꯣꯏꯅ ꯇꯥꯏꯕꯪ ꯃꯤꯔꯣꯜ ꯉꯥꯡꯂꯤꯕꯁꯤꯗꯤ ꯀꯔꯤ ꯀꯝꯗꯧꯕꯅꯣ? ꯃꯁꯦ ꯑꯩ ꯌꯥꯝꯅ ꯈꯪꯅꯤꯡꯏ, ꯑꯃꯨꯛꯇ ꯍꯥꯏꯕꯤꯌꯨ꯫" ꯆꯟꯗꯨꯒꯤ ꯋꯥꯍꯩꯗ ꯀꯥꯡꯉꯥ ꯂꯥꯕꯅ ꯈꯨꯝꯃꯤ, "ꯃꯍꯥꯁꯣꯏ, ꯍꯣꯏ, ꯑꯗꯣꯝ ꯉꯛꯄ ꯐꯥꯎꯔꯝꯒꯅꯤ꯫ ꯑꯩꯈꯣꯏꯁꯦ ꯃꯥꯂꯦꯝꯗ ꯂꯩꯔꯤꯕ ꯀꯥꯡꯉꯥ ꯄꯨꯝꯅꯃꯛꯀꯤ ꯅꯤꯡꯊꯧ ꯑꯃꯁꯨꯡ ꯂꯩꯃꯔꯦꯝꯕꯤꯅꯤ꯫ ꯃꯔꯝ ꯑꯁꯤꯅ ꯇꯥꯏꯕꯪ ꯃꯄꯨꯅ ꯑꯩꯈꯣꯏꯕꯨ ꯃꯤꯑꯣꯏꯕ ꯈꯨꯟꯅꯥꯏꯒꯤ ꯃꯔꯨꯞ ꯑꯣꯏꯔꯨꯆꯣ ꯍꯥꯏꯗꯨꯅ ꯁꯦꯝꯕꯤꯔꯛꯄꯅꯤ꯫" ꯑꯁꯨꯝꯅ ꯃꯈꯣꯏ ꯑꯍꯨꯝꯗꯨ ꯋꯥꯔꯤ ꯀꯌꯥꯃꯔꯨꯝ ꯁꯥꯟꯅꯔꯕ ꯃꯇꯨꯡꯗ ꯀꯥꯡꯉꯥ ꯃꯃꯥꯅ ꯃꯈꯥ ꯇꯥꯔꯛꯂꯝꯃꯤ, "ꯐꯔꯦ, ꯑꯗꯣꯝꯒꯤ ꯂꯩꯇ ꯂꯥꯏꯔꯒꯤ ꯋꯥꯔꯤ ꯀꯌꯥꯃꯔꯨꯝꯁꯨ ꯇꯥꯔꯦ꯫ ꯑꯗꯣꯝ ꯁꯨꯐꯝ ꯅꯣꯝꯐꯝ ꯈꯪꯗ꯭ꯔꯦ ꯇꯥꯛꯄꯤꯕꯗꯣ ꯉꯁꯤꯗꯒꯤꯗꯤ ꯋꯥꯕꯤꯔꯨꯔꯒꯅꯨ꯫ ꯍꯌꯦꯡꯈꯩ ꯁꯤꯡ ꯌꯥꯟꯕ ꯇꯣꯛꯄꯤꯔꯒ ꯑꯩꯈꯣꯏꯅ ꯆꯥꯛꯇꯥꯕ ꯆꯠꯈ꯭ꯔꯤꯉꯩꯗ ꯑꯩꯈꯣꯏꯒꯤ ꯏꯆꯥꯁꯤꯡꯁꯦ ꯁꯦꯟꯅꯕꯤꯌꯨ꯫ ꯃꯗꯨꯒꯤ ꯃꯇꯤꯛ ꯆꯥꯕ ꯈꯨꯂꯪ ꯑꯩꯈꯣꯏ ꯄꯤꯖꯒꯦ꯫" ꯃꯁꯤꯒꯤ ꯃꯇꯨꯡꯗ ꯆꯟꯗꯨ ꯅꯨꯃꯤꯠ ꯈꯨꯗꯤꯡꯒꯤ ꯀꯥꯡꯉꯥ ꯃꯆꯥꯁꯤꯡ ꯑꯗꯨꯕꯨ ꯁꯦꯟꯅꯕꯒꯤ ꯊꯕꯛ ꯇꯧꯔꯝꯃꯤ꯫ ꯃꯗꯨꯒꯤ ꯃꯃꯜ ꯑꯣꯏꯅ ꯀꯥꯡꯉꯥ ꯃꯇꯩ ꯃꯅꯥꯎꯅ ꯅꯨꯃꯤꯠ ꯈꯨꯗꯤꯡꯒꯤ ꯁꯅꯥꯒꯤ ꯁꯦꯜꯌꯦꯛ ꯑꯃꯃꯝ ꯆꯟꯗꯨꯗ ꯄꯤꯔꯝꯃꯤ꯫ ꯑꯁꯨꯝꯅ ꯅꯨꯃꯤꯠ ꯈꯨꯗꯤꯡꯒꯤ ꯁꯅꯥꯒꯤ ꯁꯦꯜꯌꯦꯛ ꯐꯪꯂꯕꯗ ꯆꯟꯗꯨꯒꯤ ꯏꯃꯨꯡꯗꯨ ꯋꯥꯠꯇ ꯄꯥꯗꯅ ꯅꯨꯡꯉꯥꯏꯅ ꯄꯥꯜꯂꯛꯂꯝꯃꯤ꯫ ꯆꯟꯗꯨꯅ ꯋꯥꯔꯤ ꯄꯨꯝꯅꯃꯛ ꯃꯍꯥꯛꯀꯤ ꯅꯨꯄꯤ ꯒꯤꯇꯥꯗ ꯍꯥꯏꯕꯗꯒꯤ ꯋꯥꯔꯤ ꯄꯨꯝꯅꯃꯛ ꯇꯝꯗꯨꯅ ꯀꯥꯡꯉꯥꯒꯤ ꯏꯃꯨꯡ ꯑꯃꯗꯤ ꯃꯈꯣꯏꯒꯤ ꯏꯃꯨꯡ ꯁꯛꯈꯪ ꯃꯥꯏꯈꯪꯅꯕ ꯃꯔꯨꯞ ꯃꯄꯥꯡꯁꯤꯡ ꯍꯥꯏꯕꯗꯨ ꯑꯣꯏꯔꯝꯃꯤ꯫ ꯃꯤꯑꯣꯏꯕꯒꯤ ꯄꯨꯟꯁꯤꯗ ꯈꯨꯗꯣꯡꯊꯤꯕ ꯍꯥꯏꯕꯁꯤ ꯍꯦꯛꯇ ꯃꯔꯥꯛꯏ꯫ ꯃꯈꯣꯏꯅ ꯂꯩꯔꯤꯕ ꯂꯝꯗꯝꯗꯨ ꯆꯤꯇ꯭ꯔꯄꯨꯔ ꯍꯥꯏꯅ ꯀꯧꯔꯝꯃꯤ꯫ ꯂꯝꯗꯝꯁꯤꯒꯤ ꯅꯤꯡꯊꯧ ꯄꯔꯝꯕꯤꯔ ꯏꯈꯪ ꯈꯪꯍꯧꯗꯅ ꯑꯀꯟꯕ ꯂꯥꯏꯑꯣꯡ ꯑꯃꯅ ꯅꯥꯔꯛꯂꯝꯃꯤ꯫ ꯂꯩꯕꯥꯛꯇꯨꯒꯤ ꯑꯈꯪ ꯑꯍꯩ ꯀꯌꯥꯃꯔꯨꯝ ꯇꯥꯟꯅꯗꯨꯅ ꯂꯥꯌꯦꯡꯕ ꯃꯇꯝꯗꯗꯤ ꯑꯔꯦꯝꯕ ꯑꯣꯏꯔꯝꯃꯤ꯫ ꯅꯣꯡꯃꯗꯤ ꯇꯤꯟꯕꯨ ꯂꯥꯏꯄꯨꯕ ꯃꯥꯟꯕ ꯃꯁꯝ ꯃꯅꯥ ꯏꯁꯥꯡ ꯁꯥꯡꯕ ꯑꯍꯜ ꯃꯥꯏꯕ ꯑꯃꯈꯛ ꯂꯥꯛꯂꯒ ꯑꯁꯨꯝꯅ ꯍꯥꯏꯔꯝꯃꯤ, ꯃꯗꯨꯗꯤ ꯀꯥꯡꯉꯥ ꯐꯨꯠꯂꯒ ꯃꯍꯤ ꯊꯛꯂꯕꯗꯤ ꯅꯤꯡꯊꯧꯕꯨ ꯀꯟꯕ ꯉꯝꯒꯅꯤ ꯍꯥꯏꯔꯝꯃꯤ꯫ ꯃꯍꯥꯛꯀꯤ ꯋꯥ ꯑꯗꯨꯅ ꯃꯔꯝ ꯑꯣꯏꯔꯒ ꯅꯤꯡꯊꯧꯒꯤ ꯂꯩꯕꯥꯛ ꯄꯥꯎꯖꯦꯜ ꯇꯥꯎꯊꯔꯝꯃꯤ꯫ ꯃꯗꯨꯗꯤ ꯀꯪꯉꯥ ꯑꯃ ꯄꯨꯔꯛꯄ ꯉꯝꯕ ꯃꯤꯗ ꯁꯅꯥꯒꯤ ꯁꯦꯜꯌꯦꯛ 100 ꯄꯤꯒꯅꯤ ꯍꯥꯏꯔꯝꯃꯤ꯫ ꯑꯗꯨꯝꯅꯗꯤ ꯑꯣꯏꯔꯒ ꯆꯤꯇ꯭ꯔꯄꯨꯔ ꯍꯥꯏꯔꯤꯕ ꯂꯝ ꯑꯁꯤꯗꯗꯤ ꯀꯪꯉꯥ ꯑꯃꯠꯇ ꯐꯪꯂꯝꯗꯦ꯫ ꯄꯥꯎꯁꯤ ꯐꯪꯂꯕꯗ ꯆꯟꯗꯨꯒꯤ ꯅꯨꯄꯤ ꯃꯤꯍꯧꯆꯥꯎꯕꯤ ꯒꯤꯇꯥ ꯁꯦꯜꯗ ꯆꯣꯞꯄ ꯃꯤ ꯑꯣꯏꯕꯅ ꯂꯣꯟꯅ ꯀꯣꯅꯨꯡꯗ ꯆꯠꯂꯝꯃꯤ꯫ ꯃꯍꯥꯛꯀꯤ ꯃꯄꯨꯔꯣꯏꯕꯒꯤ ꯀꯪꯉꯥ ꯌꯥꯝꯅ ꯂꯩ ꯍꯥꯏꯔꯝꯃꯤ꯫ ꯃꯊꯪꯒꯤ ꯅꯨꯃꯤꯠꯇ ꯅꯤꯡꯊꯧꯒꯤ ꯐꯝꯅꯥꯏ ꯇꯨꯅꯥꯏꯕꯁꯤꯡ ꯂꯥꯛꯂꯒ ꯆꯟꯗꯨꯗ ꯀꯪꯉꯥ ꯑꯃ ꯀꯣꯅꯨꯡꯗ ꯄꯨꯔꯛꯎ, ꯃꯅꯥ ꯃꯊꯨꯝ ꯄꯤꯗꯧꯔꯤꯕꯅꯤ꯫ ꯀꯔꯤꯒꯨꯝꯕ ꯄꯨꯔꯛꯇ꯭ꯔꯒꯅ ꯏꯃꯨꯡ ꯃꯅꯨꯡ ꯍꯨꯞꯅ ꯍꯥꯠꯄꯒꯤ ꯆꯩꯔꯥꯛ ꯐꯪꯗꯧꯔꯤꯕꯅꯤ ꯍꯥꯏꯔꯝꯂꯒ ꯆꯠꯈꯤ꯫ ꯅꯨꯃꯤꯠ ꯑꯗꯨꯒꯤ ꯅꯨꯃꯤꯗꯥꯡꯗꯨ ꯆꯟꯗꯨ ꯃꯊ꯭ꯋꯥꯏ ꯌꯥꯝꯅ ꯋꯥꯔꯝꯃꯤ꯫ ꯃꯇꯣꯝꯇ ꯁꯣꯜꯂꯤ꯫ "ꯑꯣ, ꯍꯧꯖꯤꯛ ꯑꯩ ꯀꯔꯤ ꯇꯧꯗꯧꯔꯤꯕꯅꯣ? ꯏꯃꯨꯡ ꯃꯅꯨꯡ ꯄꯨꯝꯅꯃꯛ ꯊꯥꯛꯄꯤꯔꯤꯕ ꯀꯪꯉꯥꯒꯤ ꯏꯃꯨꯡꯗ ꯋꯥꯔꯤꯁꯦ ꯑꯩꯅ ꯀꯔꯝꯅ ꯍꯥꯏꯗꯧꯔꯤꯕꯅꯣ? ꯑꯩꯕꯨ ꯃꯁꯥꯒꯤꯇ ꯌꯦꯡꯕ, ꯃꯤꯅꯨꯡꯁꯤ ꯈꯪꯗꯕ ꯇꯥꯔꯅꯤꯗꯣ?" ꯑꯁꯤ ꯍꯥꯏꯗꯨꯅ ꯀꯞꯂꯝꯃꯤ꯫ ꯃꯄꯨꯔꯣꯏꯕꯒꯤ ꯃꯇꯧꯗꯨꯗ ꯒꯤꯇꯥꯅ ꯍꯥꯏꯔꯝꯃꯤ, "ꯍꯣ, ꯀꯔꯤꯅꯣ ꯑꯗꯨ ꯈꯟꯖꯤꯟꯕꯤꯔꯤꯗꯨꯕꯣ? ꯂꯥꯏꯃ ꯅꯨꯄꯥ ꯃꯥꯟꯈꯤꯗ꯭ꯔꯦꯗꯀꯣ꯫ ꯁꯥ ꯉꯥ ꯍꯥꯏꯕꯁꯤꯗꯤ ꯃꯤꯑꯣꯏꯕ ꯑꯩꯈꯣꯏꯒꯤ ꯆꯤꯟꯖꯥꯛꯅꯤ꯫ ꯀꯔꯤꯁꯨ ꯂꯩꯇ꯭ꯔꯕ ꯉꯥꯅꯨ ꯑꯃꯒꯤꯗꯃꯛ ꯑꯩꯈꯣꯏ ꯄꯨꯝꯅꯃꯛ ꯁꯤꯔꯁꯤ ꯍꯥꯏꯕꯤꯔꯤꯕ꯭ꯔꯣ? ꯊꯦꯡꯊꯗꯅ ꯀꯥꯟꯅꯗꯦ꯫ ꯅꯨꯄꯥ, ꯑꯩꯈꯣꯏ ꯃꯌꯥꯝ ꯀꯟꯕꯤꯒꯦ, ꯅꯨꯡꯉꯥꯏꯅ ꯊꯝꯕꯤꯒꯦ ꯍꯥꯏꯔꯕꯗꯤ ꯅꯪꯇꯅ ꯎꯃꯪꯗ ꯆꯠꯂꯒ ꯀꯪꯉꯥ ꯃꯆꯥ ꯑꯃ ꯀꯣꯛ ꯐꯥꯔꯒ ꯍꯦꯛꯇꯃꯛ ꯄꯨꯔꯛꯎ꯫ ꯑꯗꯨꯒ ꯁꯦꯜꯁꯨ ꯃꯌꯥꯝ ꯐꯪꯗꯧꯔꯤꯕꯅꯤ꯫ ꯁꯦꯜꯗꯨꯕꯨ ꯄꯨꯟꯅ ꯐꯪꯂꯕꯗꯤ ꯃꯣꯏ ꯃꯄꯥꯁꯨ ꯎꯃꯪꯗ ꯅꯨꯡꯇꯤ ꯅꯨꯃꯤꯠ ꯈꯨꯗꯤꯡ ꯂꯦꯡꯕꯤꯗ꯭ꯔꯁꯨ ꯂꯂꯣꯟ ꯏꯇꯤꯛ ꯇꯧꯔꯒ ꯅꯨꯡꯉꯥꯏꯅ ꯑꯗꯨꯝ ꯍꯤꯡꯕ ꯌꯥꯏꯅ꯫" ꯑꯁꯤꯒꯨꯝꯕ ꯃꯤꯅꯨꯡꯁꯤ ꯃꯆꯦꯠ ꯑꯃꯠꯇ ꯌꯥꯎꯗꯕ ꯒꯤꯇꯥꯒꯤ ꯋꯥꯍꯩꯗꯨ ꯇꯥꯔꯨꯔꯒ ꯆꯟꯗꯨ ꯐꯨꯛ ꯂꯥꯎꯅ ꯍꯧꯒꯠꯂꯝꯃꯤ꯫ ꯒꯤꯇꯥꯕꯨ ꯃꯃꯥꯏ ꯃꯃꯤꯠ ꯈꯪꯗꯕ ꯃꯈꯩ ꯈꯨꯄꯥꯛꯅ ꯊꯥꯖꯤꯜꯂꯝꯃꯤ꯫ ꯑꯗꯨꯒ ꯁꯥꯎꯅ ꯍꯥꯏꯔꯝꯃꯤ, "ꯍꯥꯏ, ꯄꯨꯝꯅꯃꯛꯁꯦ ꯁꯦꯜ ꯄꯥꯝꯕꯤ ꯅꯪꯅ ꯅꯆꯤꯟ ꯊꯤꯕꯗꯒꯤ ꯊꯣꯛꯂꯤꯕꯅꯤ꯫ ꯍꯧꯖꯤꯛꯇꯤ ꯑꯩ ꯆꯦꯟꯐꯝ ꯂꯩꯇ꯭ꯔꯦ꯫ ꯅꯍꯥꯛ ꯑꯩꯒꯤ ꯏꯐꯝꯗꯒꯤ ꯂꯥꯞꯅ ꯆꯠꯈ꯭ꯔꯣ꯫" ꯃꯊꯪꯒꯤ ꯅꯨꯃꯤꯠꯇ ꯆꯟꯗꯨꯒꯤ ꯅꯨꯄꯤ ꯃꯄꯥꯝ ꯌꯧꯈ꯭ꯔꯦ꯫ ꯄꯨꯝꯅꯃꯛ ꯑꯣꯏꯗꯨꯅꯁꯨ ꯅꯤꯡꯊꯧꯒꯤ ꯋꯥꯌꯦꯜꯗꯤ ꯑꯔꯦꯞꯄꯅꯤ꯫ ꯄꯥꯝꯕꯩ ꯂꯩꯇ꯭ꯔꯕ ꯆꯟꯗꯨ ꯎꯃꯪꯗ ꯂꯥꯛꯂꯒ ꯃꯥꯒꯤ ꯑꯔꯨꯕ ꯐꯤꯕꯝꯗꯨ ꯀꯞꯅ ꯀꯞꯅ ꯀꯪꯉꯥ ꯃꯇꯩ ꯃꯅꯥꯎꯗ ꯋꯥꯔꯤ ꯋꯥꯈꯣꯡ ꯄꯨꯝꯅꯃꯛ ꯇꯝꯂꯝꯃꯤ꯫ ꯃꯇꯝ ꯑꯁꯤꯗ ꯀꯪꯉꯥ ꯃꯃꯥꯅ ꯍꯥꯏꯔꯝꯃꯤ, "ꯃꯍꯥꯁꯣꯏ, ꯃꯗꯨꯒꯤꯗꯃꯛ ꯑꯣꯏꯔꯒꯗꯤ ꯀꯔꯤꯃꯠꯇ ꯋꯥꯕꯤꯒꯅꯨ꯫ ꯅꯍꯥꯛꯅ ꯏꯆꯥ ꯄꯨꯝꯅꯃꯛ ꯑꯅꯧꯕ ꯃꯄꯣꯛ ꯑꯃ ꯄꯣꯛꯄꯤꯈꯤꯕꯅꯤ꯫ ꯍꯧꯖꯤꯛꯇꯤ ꯂꯩꯕꯥꯛ ꯅꯤꯡꯊꯧꯒꯤ ꯃꯊ꯭ꯋꯥꯏ ꯀꯟꯕ ꯍꯥꯏꯕꯁꯦ ꯑꯩꯈꯣꯏꯁꯨ ꯁꯔꯨꯛ ꯌꯥꯐꯝ ꯊꯣꯛꯄꯅꯤ꯫" ꯃꯁꯤ ꯍꯥꯏꯗꯨꯅ ꯃꯆꯥꯗ ꯑꯣꯟꯁꯤꯜꯂꯒ ꯍꯥꯏꯔꯝꯃꯤ, "ꯏꯃꯥꯒꯤ ꯌꯥꯏꯃ, ꯅꯍꯥꯛ ꯆꯠꯂꯣ꯫ ꯏꯅꯤꯡꯊꯧꯒꯤꯗꯃꯛ ꯊꯋꯥꯏꯅ ꯄꯣꯟꯊꯥ ꯄꯤꯗꯨꯅ ꯃꯍꯥꯁꯣꯏ ꯆꯟꯗꯨꯒꯤ ꯃꯊ꯭ꯋꯥꯏꯁꯦ ꯀꯟꯕꯤꯔꯁꯤ꯫" ꯑꯁꯨꯝ ꯇꯧꯅ ꯆꯟꯗꯨꯅ ꯀꯞꯅ ꯀꯞꯅ ꯀꯪꯉꯥ ꯃꯆꯥꯗꯨ ꯄꯨꯔꯛꯂꯝꯃꯤ, ꯅꯤꯡꯊꯧꯗ ꯀꯠꯂꯝꯃꯤ꯫ ꯅꯤꯡꯊꯧꯒꯤ ꯃꯅꯥꯏꯁꯤꯡꯅ ꯀꯪꯉꯥꯗꯨꯕꯨ ꯁꯔꯪ ꯑꯃꯗ ꯍꯥꯞꯂꯒ ꯀꯣꯅꯨꯡꯒꯤ ꯂꯩꯀꯣꯜꯗ ꯃꯇꯝ ꯈꯔ ꯊꯝꯂꯝꯃꯤ꯫ ꯍꯥꯏꯔꯤꯕ ꯃꯇꯝ ꯑꯁꯤꯗ ꯅꯤꯡꯊꯧꯒꯤ ꯃꯆꯥꯅꯨꯄꯥ ꯄ꯭ꯔꯇꯥꯞ ꯃꯃꯥꯟꯅꯕꯁꯤꯡꯒ ꯂꯣꯏꯅꯅ ꯂꯩꯀꯣꯜꯗ ꯐꯤꯕꯨꯜ ꯂꯪꯕꯤ ꯁꯥꯟꯅꯕ ꯃꯇꯝꯒ ꯍꯦꯛ ꯆꯥꯟꯅꯔꯝꯃꯤ꯫ ꯃꯄꯨꯟꯁꯤꯗ ꯀꯪꯉꯥ ꯃꯆꯥ ꯑꯃꯨꯛꯇꯁꯨ ꯎꯖꯗ꯭ꯔꯤꯕ ꯅꯨꯄꯥ ꯃꯆꯥꯁꯤꯡ ꯑꯗꯨꯅ ꯁꯔꯪꯗ ꯌꯥꯎꯔꯤꯕ ꯀꯪꯉꯥ ꯃꯆꯥ ꯑꯗꯨꯗ ꯃꯨꯟꯅ ꯌꯦꯡꯉꯤ꯫ ꯄ꯭ꯔꯇꯥꯞꯄꯨ ꯎꯕꯃꯛꯇꯗ ꯀꯪꯉꯥ ꯃꯆꯥ ꯑꯗꯨꯅ ꯍꯥꯏꯔꯛꯈꯤ, "ꯍꯦ ꯃꯖꯥ ꯏꯕꯨꯡꯉꯣ, ꯑꯩꯕꯨ ꯑꯃꯨꯛꯇ ꯊꯥꯗꯣꯛꯄꯤꯌꯨ꯫ ꯑꯩ ꯑꯗꯣꯝꯒꯤ ꯂꯃꯟ ꯀꯥꯎꯖꯔꯣꯏ꯫ ꯑꯩ ꯌꯥꯝꯅ ꯁꯤꯅꯤꯡꯗꯦ꯫" ꯀꯪꯉꯥꯒꯤ ꯍꯥꯏꯖꯕꯗꯨ ꯇꯥꯔꯨꯕꯗ ꯄ꯭ꯔꯇꯥꯞꯀꯤ ꯊꯃꯣꯏꯗ ꯅꯨꯡꯁꯤꯕ ꯐꯥꯎꯔꯝꯃꯤ꯫ ꯃꯔꯝ ꯑꯁꯤꯅ ꯁꯔꯪꯗꯨ ꯈꯨꯗꯛꯇ ꯍꯥꯡꯗꯣꯛꯂꯝꯃꯤ꯫ ꯁꯔꯪꯗꯨ ꯍꯦꯛ ꯍꯥꯡꯕꯒꯗꯤ ꯀꯪꯉꯥꯗꯨ ꯑꯇꯤꯌꯥ ꯃꯊꯛꯇ ꯋꯥꯡꯅ ꯄꯥꯏꯈꯠꯈ꯭ꯔꯦ꯫ ꯄ꯭ꯔꯇꯥꯞꯄꯨ ꯅꯨꯡꯁꯤꯅ ꯌꯦꯡꯂꯝꯂꯒ ꯑꯗꯨꯃꯛ ꯄꯥꯏꯔꯒ ꯆꯠꯈ꯭ꯔꯦ꯫ ꯑꯣꯏꯔꯤꯕ ꯃꯇꯧ ꯑꯁꯤ ꯈꯪꯕꯗꯒꯤ ꯃꯄꯥꯕꯨꯡ ꯅꯤꯡꯊꯧꯅ ꯁꯥꯎꯃꯟꯈꯤꯗꯨꯅ ꯃꯖꯥ ꯏꯕꯨꯡꯉꯣ ꯄ꯭ꯔꯇꯥꯞꯄꯨ ꯆꯩꯔꯥꯛ ꯑꯣꯏꯅ ꯃꯈꯣꯡ ꯃꯈꯨꯠ ꯄꯨꯟꯁꯤꯜꯂꯒ ꯎꯃꯪꯗ ꯁꯥ ꯀꯩꯅ ꯆꯥꯅꯅꯕ ꯂꯪꯊꯣꯛꯈꯤꯅꯕ ꯌꯥꯊꯪ ꯇꯧꯔꯝꯃꯤ꯫ ꯅꯤꯡꯊꯧ ꯃꯅꯥꯏꯁꯤꯡꯅ ꯄ꯭ꯔꯇꯥꯞꯄꯨ ꯁꯥ ꯀꯩꯅ ꯊꯜꯂꯕ ꯎꯃꯪꯗ ꯂꯪꯊꯣꯛꯂꯒ ꯆꯠꯈꯤꯔꯝꯃꯤ꯫ ꯃꯇꯨꯡꯗ ꯉꯁꯥꯏ ꯃꯈꯩ ꯂꯣꯟꯅ ꯁꯦꯟꯅꯔꯒ ꯂꯩꯔꯤꯕ ꯀꯪꯉꯥ ꯑꯗꯨꯅ ꯄ꯭ꯔꯇꯥꯞꯄꯨ ꯊꯥꯗꯣꯛꯂꯝꯃꯤ꯫ ꯑꯗꯨꯒ ꯍꯥꯏꯔꯝꯃꯤ, "ꯃꯖꯥ ꯏꯕꯨꯡꯉꯣ, ꯑꯩꯒꯤ ꯃꯤꯡ ꯌꯥꯏꯃ ꯀꯧꯏ꯫ ꯑꯩꯅ ꯃꯔꯝ ꯑꯣꯏꯔꯒ ꯑꯗꯣꯝꯕꯨ ꯑꯋꯥꯕ ꯅꯪꯍꯜꯂꯦ꯫ ꯍꯧꯖꯤꯛꯇꯤ ꯅꯔꯩꯕꯥꯛ ꯂꯝꯗꯝꯁꯦ ꯊꯥꯗꯣꯛꯂꯒ ꯑꯩꯈꯣꯏꯅꯤ ꯄꯨꯟꯅ ꯂꯝꯗꯝ ꯑꯃꯗ ꯍꯤꯡꯅꯅꯕ ꯆꯠꯂꯁꯤ꯫ ꯍꯧꯖꯤꯛꯃꯛ ꯑꯩꯒꯤ ꯏꯅꯪꯒꯟꯗ ꯂꯦꯡꯈꯠꯄꯤꯔꯣ꯫" ꯄ꯭ꯔꯇꯥꯞꯅ ꯈꯨꯝꯃꯤ, "ꯍꯦ ꯅꯨꯡꯁꯤꯔꯕ ꯃꯔꯨꯞ, ꯀꯪꯉꯥ ꯑꯄꯤꯛꯄ ꯅꯍꯥꯛꯀꯤ ꯅꯪꯒꯟꯗ ꯑꯩꯅ ꯀꯔꯝꯅ ꯇꯣꯡꯗꯧꯔꯤꯕꯅꯣ?" "ꯃꯖꯥ ꯏꯕꯨꯡꯉꯣ, ꯀꯔꯤꯃꯠꯇ ꯅꯨꯡꯁꯥ ꯊꯤꯕꯤꯒꯅꯨ꯫ ꯑꯩꯁꯦ ꯑꯆꯝꯕ ꯎꯆꯦꯛ ꯅꯠꯇꯦ꯫ ꯀꯪꯉꯥ ꯅꯤꯡꯊꯧꯒꯤ ꯃꯆꯥꯅꯨꯄꯥꯅꯤ꯫ ꯇꯥꯏꯕꯪ ꯃꯄꯨꯅ ꯑꯩꯈꯣꯏꯗ ꯑꯔꯣꯟꯕ ꯁꯛꯇꯤ ꯈꯔ ꯄꯤꯕꯤ꯫ ꯑꯗꯨꯅꯕꯨ ꯑꯩꯅ ꯍꯪꯒꯠꯆꯔꯤꯕꯅꯤ꯫" ꯑꯁꯨꯝꯅ ꯍꯥꯏꯅꯔꯕ ꯃꯇꯨꯡ, ꯌꯥꯏꯃꯒꯤ ꯃꯅꯪꯒꯟꯗ ꯇꯣꯡꯂꯒ ꯃꯈꯣꯏ ꯂꯩꯕꯥꯛ ꯀꯌꯥꯃꯔꯨꯝ ꯐꯥꯎꯗꯨꯅ ꯑꯁꯨꯝ ꯄꯥꯏꯔꯛꯂꯝꯃꯤ꯫ ꯅꯨꯃꯤꯗꯥꯡ ꯋꯥꯏꯔꯝ ꯑꯣꯏꯔꯛꯄ ꯃꯇꯝꯗ ꯀꯥꯟꯗꯜꯄꯨꯔ ꯀꯧꯕ ꯂꯝꯗꯝ ꯑꯃꯒꯤ ꯈꯨꯡꯒꯪꯗ ꯊꯨꯡꯂꯝꯃꯤ꯫ ꯄ꯭ꯔꯇꯥꯞꯅ ꯈꯨꯡꯒꯪꯗꯨꯗ ꯆꯪꯖꯐꯝ ꯂꯧꯅꯅꯕ ꯌꯨꯝ ꯀꯌꯥꯃꯔꯨꯝ ꯆꯪ ꯆꯪꯗꯨꯅ ꯍꯥꯏꯖꯔꯝꯃꯤ꯫ ꯃꯃꯩꯊꯪꯗ ꯌꯥꯝꯅ ꯑꯍꯜ ꯑꯣꯏꯔꯕꯤ, ꯃꯔꯜ ꯌꯥꯝꯅ ꯂꯩꯕꯤ, ꯃꯤꯅꯨꯡꯁꯤ ꯂꯩꯕꯤ ꯍꯅꯨꯕꯤ ꯑꯃꯒꯤꯗ ꯊꯨꯡꯂꯝꯃꯤ꯫ ꯑꯁꯨꯝꯅ ꯃꯇꯝ ꯈꯔꯗꯤ ꯍꯅꯨꯕꯤ ꯑꯗꯨꯒꯤꯗ ꯆꯥ ꯊꯛꯇꯨꯅ ꯂꯩꯔꯕ ꯃꯇꯨꯡꯗ ꯀꯩꯔꯣꯏ ꯂꯩꯀꯥꯏꯒꯤ ꯃꯤ ꯀꯌꯥꯃꯔꯨꯝꯒꯁꯨ ꯁꯛꯈꯪ ꯃꯥꯏꯈꯪꯅꯔꯦ꯫ ꯍꯅꯨꯕꯤꯗꯨꯅ ꯂꯝ ꯃꯆꯦꯠ ꯑꯃ ꯄꯤꯕꯤꯗꯨꯅ ꯈꯥꯡꯄꯣꯛꯁꯪ ꯃꯆꯥ ꯑꯃꯁꯨ ꯁꯥꯖꯔꯝꯃꯤ꯫ ꯄ꯭ꯔꯇꯥꯞ ꯅꯨꯃꯤꯠ ꯈꯨꯗꯤꯡꯒꯤ ꯀꯩꯊꯦꯜꯒꯤ ꯄꯣꯠ ꯆꯩ ꯊꯥꯡꯕꯒꯤ ꯊꯕꯛ ꯇꯧꯗꯨꯅ ꯌꯥꯝꯅ ꯋꯥꯅ ꯍꯤꯡꯅꯅꯕ ꯍꯣꯠꯅꯔꯝꯃꯤ꯫ ꯅꯣꯡꯃꯗꯤ ꯀꯩꯊꯦꯜꯗ ꯊꯕꯛ ꯁꯨꯔꯤꯉꯩꯗ ꯃꯤ ꯈꯔꯅ ꯋꯥꯔꯤ ꯁꯥꯟꯅꯕ ꯇꯥꯔꯝꯃꯤ꯫ "ꯏꯁ, ꯀꯥꯟꯗꯜꯄꯨꯔꯒꯤ ꯔꯥꯖꯀꯨꯃꯥꯔꯤ ꯏꯟꯗꯨꯒꯤ ꯐꯖꯕꯁꯤꯗꯤ ꯀꯔꯤꯒ ꯆꯥꯡꯗꯝꯅꯅꯤ? ꯑꯣꯟꯊꯣꯛꯅ ꯐꯖꯈ꯭ꯔꯦ꯫ ꯂꯥꯏꯔꯩꯕꯥꯛꯀꯤ ꯂꯥꯏ ꯆꯅꯨꯔꯥ ꯀꯥꯏꯗꯣ ꯁꯤ ꯌꯧꯅ ꯐꯖꯔꯤꯗ꯭ꯔꯥ?" ꯑꯇꯣꯞꯄ ꯑꯃꯅ ꯍꯥꯏ, "ꯌꯥꯝꯅ ꯐꯖꯩ꯫ ꯑꯗꯨꯕꯨ ꯃꯥꯒꯤ ꯆꯥꯅꯕ ꯔꯥꯖꯀꯨꯃꯥꯔ ꯐꯪꯗꯕꯅ ꯃꯔꯝ ꯑꯣꯏꯔꯒ ꯍꯧꯖꯤꯛ ꯐꯥꯎꯕ ꯃꯌꯨꯝ ꯄꯥꯟꯗ꯭ꯔꯤꯗꯣ꯫" ꯑꯇꯣꯞꯄ ꯑꯃꯅ ꯑꯃꯨꯛ ꯍꯥꯏꯔꯝꯃꯤ, "ꯑꯦ, ꯀꯗꯥꯏꯗꯒꯤ, ꯀꯗꯥꯏꯗꯒꯤ? ꯔꯥꯖꯀꯨꯃꯥꯔꯤ ꯏꯟꯗꯨꯒꯤ ꯋꯥꯍꯪꯒꯤ ꯄꯥꯎꯈꯨꯝꯗꯣ ꯆꯨꯝꯅ ꯄꯤꯕ ꯉꯝꯕ ꯃꯤꯗ ꯂꯨꯍꯣꯡꯒꯅꯤ ꯍꯥꯏꯅ ꯇꯥꯏ꯫ ꯃꯥꯒꯤ ꯋꯥꯍꯪꯗꯨꯅ ꯍꯦꯟꯅ ꯀꯤꯖꯈ꯭ꯔꯦꯗ꯫ ꯉꯝꯗ꯭ꯔꯒꯅ ꯄꯨꯟꯁꯤ ꯆꯨꯞꯄ ꯃꯤꯅꯥꯏ ꯑꯣꯏꯍꯜꯂꯦꯁꯨ ꯍꯥꯏꯅꯩꯅꯦꯍꯦ꯫" ꯑꯁꯨꯝꯅ ꯃꯌꯥꯝꯅ ꯀꯩꯊꯦꯜꯗ ꯁꯥꯟꯅꯔꯤꯕ ꯋꯥꯔꯤꯁꯤꯡꯗꯨ ꯇꯥꯔꯨꯔꯒ ꯄ꯭ꯔꯇꯥꯞꯅ ꯃꯇꯣꯝꯇ ꯁꯣꯜꯂꯤ꯫ "ꯀꯌꯥꯃꯨꯛ ꯌꯥꯝꯅ ꯐꯖꯕ ꯔꯥꯖꯀꯨꯃꯥꯔꯤꯅꯣꯅꯦ? ꯍꯪꯂꯤꯕ ꯋꯥꯍꯪꯅ ꯀꯔꯤ ꯑꯣꯏꯔꯤꯕ? ꯑꯩꯕꯨ ꯑꯃꯨꯛꯇꯪꯗꯤ ꯌꯦꯡꯅꯤꯡꯈ꯭ꯔꯦꯗ꯫" ꯃꯍꯥꯛꯅ ꯑꯁꯨꯝꯅ ꯃꯨꯔꯨꯝ ꯃꯨꯔꯨꯝ ꯁꯣꯟꯕꯁꯤ ꯇꯥꯔꯒ ꯃꯤ ꯑꯃꯅ ꯍꯥꯏꯔꯝꯃꯤ, "ꯏꯕꯨꯡꯉꯣ, ꯅꯁꯛ ꯅꯇꯧꯅꯒ ꯐꯖꯕꯅꯦ, ꯑꯗꯨꯝꯅꯒ ꯇꯧꯔꯨꯅꯨꯀꯣ, ꯄꯥꯝꯃꯨꯏꯀꯣ꯫ ꯅꯍꯥꯛꯀꯨꯝꯕ ꯃꯤꯁꯝ ꯑꯃꯅ ꯀꯔꯤ ꯄꯥꯎꯈꯨꯝꯕꯨ ꯄꯤꯔꯨꯗꯧꯔꯤꯕꯅꯣ? ꯃꯈꯣꯏ ꯃꯄꯥ ꯃꯆꯥꯗꯤ ꯃꯤꯅꯨꯡꯁꯤꯒ ꯌꯦꯡꯂꯣꯏ꯫ ꯀꯔꯤꯒꯨꯝꯕ ꯅꯍꯥꯛꯅ ꯅꯤꯡꯊꯧ ꯃꯆꯥꯒ ꯑꯣꯏꯔꯝꯂꯕꯗꯤ ꯃꯐꯕ꯫ ꯅꯪꯁꯨ ꯂꯥꯏꯔꯕ ꯃꯤꯇꯥꯅꯤꯗꯣ꯫ ꯄꯨ ꯄꯥꯡ ꯁꯨꯕꯁꯨ ꯅꯠꯇꯦ꯫ ꯑꯩꯗꯤ ꯅꯣꯏꯒꯨꯝꯕ ꯃꯁꯛ ꯐꯖꯕ ꯅꯍꯥꯁꯤꯡꯁꯦ ꯄꯥꯝꯃꯨꯏ ꯍꯥꯏꯔꯤꯕꯁꯤꯅꯤꯀꯣ, ꯈꯨꯔꯥꯗꯤ꯫" ꯍꯥꯏꯔꯤꯕ ꯅꯨꯃꯤꯠ ꯑꯗꯨꯒꯤ ꯅꯨꯃꯤꯗꯥꯡꯗ ꯀꯥꯉꯥ ꯌꯥꯏꯃ ꯑꯃꯁꯨꯡ ꯄ꯭ꯔꯇꯥꯞ ꯔꯥꯖꯀꯨꯃꯥꯔꯤꯗꯨꯒꯤ ꯃꯔꯝꯗ ꯋꯥꯔꯤ ꯁꯥꯟꯅꯔꯝꯃꯤ꯫ ꯀꯥꯉꯥꯅ ꯍꯥꯏ, "ꯃꯖꯥ ꯏꯕꯨꯡꯉꯣ, ꯅꯪꯕꯨ ꯉꯥꯎꯔꯕ꯭ꯔꯣ? ꯍꯧꯖꯤꯛ ꯑꯩꯈꯣꯏꯒꯤ ꯐꯤꯕꯝ ꯐꯠꯇ꯭ꯔꯤꯕꯅꯤ꯫ ꯑꯋꯥꯕꯒꯤ ꯃꯊꯛꯇ ꯑꯋꯥꯕ ꯇꯥꯔꯕꯗꯤ ꯀꯝꯗꯧꯅꯤ? ꯀꯔꯤꯒꯨꯝꯕ ꯅꯍꯥꯛꯅ ꯋꯥꯍꯪ ꯄꯥꯎꯈꯨꯝ ꯁꯣꯏꯗꯅꯒ ꯃꯤꯅꯥꯏꯒ ꯑꯣꯏꯈ꯭ꯔꯕꯗꯤ ꯑꯩꯗꯤ ꯀꯝꯗꯧꯕ?" ꯑꯗꯨꯃꯛ ꯑꯣꯏꯗꯨꯅꯁꯨ ꯄ꯭ꯔꯇꯥꯞꯀꯤ ꯆꯀ꯭ꯔꯤꯗ ꯀꯪꯉꯥꯅ ꯊꯤꯡꯕ ꯉꯝꯗ꯭ꯔꯦ꯫ ꯑꯗꯨꯅ ꯍꯥꯏꯔꯛꯈꯤ, "ꯐꯔꯦ, ꯐꯔꯦ, ꯅꯍꯥꯛ ꯉꯥꯎꯗꯨꯅ ꯆꯠꯈꯤꯗꯧ ꯁꯔꯨꯛꯄꯨꯗꯤ ꯆꯥꯡ ꯌꯦꯡꯂꯁꯤ꯫" ꯃꯁꯤꯗꯒꯤ ꯂꯧꯁꯤꯡ ꯂꯩꯕ ꯀꯪꯉꯥꯅ ꯋꯥꯔꯤ ꯋꯥꯈꯣꯡ ꯀꯌꯥꯃꯔꯨꯝ ꯇꯥꯛꯄꯤꯔꯕ ꯃꯇꯨꯡꯗ, ꯅꯨꯃꯤꯠꯇꯨꯒꯤ ꯊꯦꯡꯂꯕ ꯑꯍꯤꯡꯗ ꯀꯪꯉꯥ ꯇꯣꯡꯂꯒ ꯄ꯭ꯔꯇꯥꯞ ꯔꯥꯖꯀꯨꯃꯥꯔꯤ ꯏꯟꯗꯨꯒꯤ ꯀꯥꯗ ꯆꯪꯂꯝꯃꯤ꯫ ꯐꯖꯔꯕ ꯂꯩꯇꯦꯡ ꯀꯌꯥꯅ ꯊꯜꯂꯕ ꯁꯅꯥꯒꯤ ꯐꯃꯨꯡꯊꯛꯇ ꯔꯥꯖꯀꯨꯃꯥꯔꯤ ꯇꯨꯝꯂꯤ꯫ ꯄ꯭ꯔꯇꯥꯞ ꯏꯟꯗꯨꯒꯤ ꯐꯖꯕ ꯎꯕꯗ ꯄꯨꯡꯉꯥꯎ ꯉꯥꯎꯈ꯭ꯔꯦ꯫ ꯃꯇꯣꯝꯇ ꯁꯣꯟꯖꯩ, "ꯑꯣ, ꯃꯍꯥꯛꯀꯨꯝꯅ ꯐꯖꯕꯤ ꯃꯥꯂꯦꯝꯗ ꯂꯩꯔꯣꯏ ꯍꯥꯏꯕꯁꯦ ꯆꯨꯝꯒꯅꯤꯗ꯫" ꯃꯁꯤ ꯍꯥꯏꯅ ꯍꯥꯏꯅ ꯃꯍꯥꯛꯅ ꯄꯨꯔꯛꯄ ꯐꯖꯈ꯭ꯔꯕ ꯏꯟꯅꯐꯤ ꯑꯃ ꯏꯟꯗꯨꯒꯤ ꯐꯃꯨꯡ ꯃꯊꯛꯇ ꯊꯝꯂꯝꯃꯤ꯫ ꯑꯗꯨꯒ ꯏꯟꯗꯨꯒꯤ ꯑꯃꯟꯕ ꯏꯟꯅꯐꯤꯗꯨ ꯄꯨꯔꯒ ꯂꯣꯟꯅ ꯈꯥꯡꯄꯣꯛꯁꯪ ꯌꯧꯈ꯭ꯔꯦ꯫ ꯃꯊꯪꯒꯤ ꯑꯌꯨꯛꯇ ꯔꯥꯖꯀꯨꯃꯥꯔꯤ ꯏꯟꯗꯨꯅ ꯐꯖꯕ ꯏꯟꯅꯐꯤꯗꯨ ꯎꯕꯗꯨꯗ ꯌꯥꯝꯅ ꯑꯉꯛꯄ ꯐꯥꯎꯔꯝꯃꯤ꯫ ꯃꯇꯣꯝꯇ ꯈꯜꯂꯤ, "ꯏ, ꯀꯅꯥꯅ ꯊꯝꯂꯝꯕ ꯈꯨꯗꯣꯜꯅꯣꯅꯦ? ꯑꯁꯨꯛꯀꯤ ꯃꯇꯤꯛ ꯐꯖꯈ꯭ꯔꯦꯗ꯫ ꯑꯗꯨꯒ ꯑꯩꯒꯤ ꯏꯟꯅꯐꯤ ꯑꯃꯟꯕꯗꯨꯅ ꯀꯗꯥꯏꯗ ꯆꯠꯈ꯭ꯔꯕ?" ꯁꯦꯟꯅꯕꯤ ꯃꯅꯥꯏꯁꯤꯡꯗ ꯑꯅꯧꯕ ꯐꯤꯗꯨꯒꯤ ꯃꯔꯝꯗ ꯍꯪꯕꯗꯁꯨ ꯀꯅꯥꯅꯁꯨ ꯈꯪꯗ꯭ꯔꯦ꯫ ꯃꯍꯥꯛ ꯃꯇꯣꯝꯇ ꯋꯥꯍꯪ ꯆꯥꯝꯃ ꯆꯥꯝꯃ ꯊꯣꯔꯛꯂꯦ꯫ ꯃꯊꯪꯒꯤ ꯑꯍꯤꯡꯗ ꯔꯥꯖꯀꯨꯃꯥꯔꯗꯨ ꯑꯃꯨꯛ ꯍꯟꯅ ꯏꯟꯗꯨꯕꯨ ꯌꯦꯡꯕ ꯂꯥꯛꯂꯝꯃꯤ꯫ ꯅꯨꯃꯤꯠ ꯑꯁꯤꯗꯤ ꯏꯟꯗꯨ ꯐꯃꯨꯡꯗ ꯃꯤꯠ ꯎꯏꯁꯤꯜꯂꯕꯁꯨ ꯅꯤꯡꯊꯤꯅ ꯇꯨꯝꯊꯗ꯭ꯔꯤ꯫ ꯄ꯭ꯔꯇꯥꯞ ꯆꯪꯂꯛꯄ ꯎꯕꯗꯨꯗ ꯈꯪꯄ꯭ꯔꯦꯛ ꯈꯪꯅ ꯂꯥꯎꯒꯦ ꯇꯧꯏ꯫ ꯑꯗꯨꯕꯨ ꯄ꯭ꯔꯇꯥꯞꯅ ꯇꯞꯅ ꯍꯥꯏꯔꯝꯃꯤ, "ꯃꯖꯥ ꯏꯕꯦꯝꯃ, ꯇꯞꯊꯕꯤꯌꯨ꯫ ꯑꯗꯣꯝꯅ ꯑꯗꯨꯝꯅ ꯂꯥꯎꯔꯕꯗꯤ ꯑꯩꯁꯦ ꯑꯋꯥꯐꯝꯗ ꯇꯥꯔꯒꯅꯤ꯫ ꯑꯩ ꯅꯍꯥꯛꯄꯨ ꯅꯨꯡꯁꯤ꯫ ꯑꯩꯁꯦ ꯆꯤꯇ꯭ꯔꯄꯨꯔ ꯂꯩꯕꯥꯛꯀꯤ ꯔꯥꯖꯀꯨꯃꯥꯔ ꯄ꯭ꯔꯇꯥꯞꯅꯤ꯫" "ꯑꯣꯍꯣ, ꯅꯤꯡꯊꯧ ꯃꯆꯥ ꯑꯃ ꯑꯣꯏꯔꯒ ꯀꯔꯤꯒꯤ ꯍꯨꯔꯥꯜꯂꯒ ꯂꯥꯛꯂꯤꯕꯅꯣ? ꯅꯍꯥꯛ ꯂꯝꯆꯠ ꯐꯠꯇꯕ ꯃꯤꯑꯣꯏꯔꯥ?" "ꯃꯖꯥ ꯏꯕꯦꯝꯃ, ꯑꯣꯟꯊꯣꯛꯅ ꯏꯀꯥꯏꯕ ꯋꯥꯅꯤ꯫ ꯍꯣꯏ, ꯑꯩ ꯏꯁꯥꯒꯤ ꯀꯣꯅꯨꯡꯗ ꯄꯥꯕꯨꯡ ꯃꯍꯥꯔꯥꯖꯀ ꯁꯥꯎꯅꯕ ꯈꯔꯗꯤ ꯂꯩ꯫" ꯑꯁꯨꯝꯅ ꯍꯥꯏꯗꯨꯅ ꯃꯍꯥꯛꯀꯤ ꯄꯨꯟꯁꯤ ꯋꯥꯔꯤ ꯄꯨꯝꯅꯃꯛ ꯇꯝꯂꯝꯃꯤ꯫ ꯋꯥꯔꯤꯁꯤꯡꯗꯨ ꯇꯥꯔꯨꯔꯒ ꯔꯥꯖꯀꯨꯃꯥꯔꯤꯅ ꯃꯇꯣꯝꯇ ꯈꯜꯂꯤ, "ꯆꯨꯝꯃꯤ꯫ ꯃꯍꯥꯛ ꯃꯊꯃꯣꯏ ꯆꯥꯎꯕ ꯃꯤꯑꯣꯏꯅꯤ꯫ ꯃꯍꯥꯛꯅꯕꯨ ꯐꯠꯇꯕ ꯃꯤ ꯑꯣꯏꯔꯝꯂꯕꯗꯤ ꯉꯔꯥꯡ ꯑꯍꯤꯡ ꯂꯥꯛꯄꯗꯨꯗ ꯑꯩꯕꯨ ꯂꯩꯈꯥ ꯇꯥꯍꯜꯂꯝꯕꯁꯨ ꯃꯍꯥꯛꯅ ꯉꯝꯃꯤ꯫" ꯄꯨꯝꯅꯃꯛꯁꯤ ꯈꯜꯂꯕ ꯃꯇꯨꯡꯗ ꯔꯥꯖꯀꯨꯃꯥꯔꯤ ꯏꯟꯗꯨꯅ ꯄ꯭ꯔꯇꯥꯞꯄꯨ ꯃꯇꯤꯛ ꯆꯥꯕ ꯔꯥꯖꯀꯨꯃꯥꯔꯅꯤ ꯍꯥꯏꯅ ꯈꯟꯖꯔꯝꯃꯤ ꯑꯃꯁꯨꯡ ꯅꯨꯡꯁꯤꯕ ꯐꯥꯎꯔꯛꯈꯤ꯫ ꯃꯤꯑꯣꯏꯕꯒꯤ ꯑꯄꯥꯝ ꯅꯨꯡꯁꯤ ꯍꯥꯏꯕꯁꯤꯅ ꯄꯣꯛꯂꯛꯂꯕꯗ ꯃꯤꯠꯀꯨꯞ ꯑꯗꯨꯗ ꯃꯈꯣꯏ ꯑꯅꯤ ꯀꯨꯏꯅ ꯇꯤꯟꯅꯔꯛꯄ ꯁꯥꯕꯤ ꯁꯥꯅꯧꯒꯨꯝ ꯊꯃꯣꯏ ꯊꯃꯣꯏ ꯀꯤꯁꯤ ꯀꯤꯅꯈ꯭ꯔꯦ꯫ ꯍꯥꯏꯔꯤꯕ ꯑꯍꯤꯡꯗꯨꯗ ꯃꯈꯣꯏ ꯑꯅꯤ ꯌꯥꯅꯔꯕ ꯃꯇꯨꯡ ꯀꯪꯉꯥ ꯇꯣꯡꯂꯒ ꯂꯣꯟꯅ ꯀꯣꯅꯨꯡꯗꯨꯗꯒꯤ ꯆꯦꯟꯊꯣꯔꯛꯂꯝꯃꯤ꯫ ꯃꯈꯣꯏ ꯑꯍꯨꯝ ꯈꯥꯡꯄꯣꯛꯁꯪ ꯍꯦꯛ ꯌꯧꯕꯒꯗꯤ ꯃꯊꯪꯒꯤ ꯑꯌꯨꯛꯇ ꯂꯝꯗꯝꯗꯨ ꯊꯥꯗꯣꯛꯂꯒ ꯆꯦꯟꯈꯤꯅꯕ ꯋꯥꯔꯦꯞ ꯂꯧꯔꯝꯃꯤ꯫ ꯑꯗꯨꯕꯨ ꯃꯤꯑꯣꯏꯕꯒꯤ ꯈꯨꯗꯣꯡꯊꯤꯕ ꯍꯥꯏꯕꯗꯣ ꯑꯃꯨꯛ ꯂꯥꯛꯂꯝꯃꯤ꯫ ꯃꯈꯣꯏꯅ ꯈꯥꯡꯄꯣꯛꯁꯪ ꯍꯦꯛ ꯌꯧꯕꯒꯗꯤ ꯄꯣꯊꯥꯒꯦ ꯇꯧꯔꯤꯉꯩ ꯃꯇꯝ ꯑꯗꯨꯗ ꯀꯗꯣꯝꯗꯒꯤ ꯂꯥꯛꯄ ꯃꯩꯅꯣ ꯈꯪꯍꯧꯗꯦ, ꯃꯈꯣꯏꯒꯤ ꯌꯨꯝꯗꯨ ꯃꯩ ꯆꯥꯛꯄ ꯍꯧꯔꯛꯈꯤ꯫ ꯌꯨꯝꯗꯨ ꯃꯩ ꯆꯥꯛꯂꯕꯗ ꯔꯥꯖꯀꯨꯃꯥꯔ ꯄ꯭ꯔꯇꯥꯞ ꯏꯟꯗꯨꯕꯨ ꯄꯨꯔꯒ ꯆꯦꯟꯊꯣꯔꯛꯈꯤ꯫ ꯂꯩꯀꯥꯏ ꯃꯤꯌꯥꯝꯁꯨ ꯃꯩ ꯀꯟꯕ ꯆꯦꯟꯁꯤꯜꯂꯛꯈꯤ꯫ ꯑꯣꯟꯊꯣꯛꯄꯒꯤ ꯃꯇꯧꯅꯤ꯫ ꯃꯌꯥꯝꯅ ꯋꯥ ꯋꯥ ꯂꯥꯡꯅꯔꯤꯉꯩ, ꯋꯥꯈꯜ ꯆꯔꯥꯡꯅꯔꯤꯉꯩꯗ ꯀꯪꯉꯥꯗꯨ ꯃꯩꯅꯨꯡꯗ ꯂꯩꯍꯧꯔꯝꯃꯤ꯫ ꯄ꯭ꯔꯇꯥꯞ ꯑꯆꯥꯛꯄ ꯃꯩꯅꯨꯡꯗ ꯐꯜ ꯂꯥꯎꯅ ꯆꯣꯡꯁꯤꯟꯈꯤ꯫ ꯀꯪꯉꯥꯗꯨꯕꯨ ꯀꯟꯕ ꯆꯪꯂꯝꯃꯤ꯫ ꯄ꯭ꯔꯇꯥꯞꯅ ꯀꯪꯉꯥꯗꯨ ꯃꯩꯅꯨꯡꯗꯒꯤ ꯄꯨꯊꯣꯔꯛꯄ ꯃꯇꯝꯗꯗꯤ ꯃꯁꯥ ꯅꯥꯝꯃ ꯃꯩꯅ ꯆꯥꯛꯂꯝꯃꯤ꯫ ꯀꯪꯉꯥꯒꯤ ꯃꯇꯧꯗꯨ ꯎꯕꯗꯨꯗ ꯏꯟꯗꯨ ꯑꯃꯁꯨꯡ ꯄ꯭ꯔꯇꯥꯞ ꯊꯃꯣꯏ ꯁꯣꯛꯅ ꯀꯞꯂꯝꯃꯤ꯫ ꯃꯈꯣꯏ ꯑꯅꯤꯅ ꯀꯞꯄ ꯎꯔꯒ ꯀꯪꯉꯥꯅ ꯍꯥꯏꯔꯛꯈꯤ, "ꯅꯈꯣꯏ ꯋꯥꯒꯅꯨ꯫ ꯃꯁꯤꯗꯤ ꯂꯥꯏꯕꯛꯇ ꯇꯝꯈꯤꯕꯅꯅꯤ꯫ ꯊꯑꯣꯏꯅ ꯇꯧꯈꯤꯕꯁꯨ ꯅꯠꯇꯦ꯫ ꯑꯩꯅ ꯍꯥꯏꯒꯗꯕꯗꯤ, ꯑꯩ ꯍꯧꯖꯤꯛ ꯏꯁꯥ ꯅꯥꯝꯃ ꯃꯩꯅ ꯆꯥꯛꯈ꯭ꯔꯕꯅꯤꯅ ꯄꯥꯏꯕꯁꯨ ꯉꯝꯂꯔꯣꯏꯗꯣ꯫ ꯑꯩꯅ ꯍꯥꯏꯒꯗꯕꯗꯤ, ꯍꯣꯔꯦꯜ ꯅꯤꯡꯊꯧꯅ ꯄꯥꯎꯁꯤ ꯇꯥꯗ꯭ꯔꯤꯉꯩꯗ ꯅꯈꯣꯏ ꯑꯅꯤ ꯅꯔꯩꯕꯥꯛ ꯆꯤꯇ꯭ꯔꯄꯨꯔꯗ ꯆꯠꯂꯣ꯫ ꯃꯇꯝ ꯑꯃꯒꯤ ꯁꯥꯎꯒꯟꯕ ꯅꯄꯥꯕꯨꯡ ꯅꯤꯡꯊꯧꯗꯣ ꯍꯧꯖꯤꯛꯇꯤ ꯁꯥꯎꯕ ꯐꯔꯝꯂꯒꯅꯤ꯫ ꯑꯩꯕꯨ ꯇꯨꯔꯦꯜ ꯑꯆꯧꯕꯒꯤ ꯍꯤꯊꯥꯡꯐꯝꯗ ꯊꯝꯕꯤꯔꯝꯂꯣ꯫ ꯑꯩꯒꯤ ꯑꯅꯥꯕꯁꯦ ꯐꯔꯕ ꯃꯇꯨꯡꯗ ꯑꯩ ꯅꯈꯣꯏꯕꯨ ꯁꯣꯏꯗꯅꯃꯛ ꯎꯅꯕ ꯂꯥꯛꯈꯤꯅꯤ꯫" ꯀꯪꯉꯥꯅ ꯍꯥꯏꯕꯒꯤ ꯃꯇꯨꯡ ꯏꯟꯅ ꯃꯈꯣꯏ ꯑꯍꯨꯝ ꯇꯨꯔꯦꯜ ꯑꯆꯧꯕꯗ ꯂꯥꯛꯂꯝꯃꯤ꯫ ꯀꯪꯉꯥꯗꯨ ꯊꯝꯕꯤꯔꯝꯂꯒ ꯏꯟꯗꯨ ꯑꯃꯁꯨꯡ ꯄ꯭ꯔꯇꯥꯞ ꯍꯤ ꯇꯣꯡꯂꯒ ꯃꯔꯩꯕꯥꯛ ꯌꯧꯅꯅꯕ ꯈꯣꯡꯁꯥꯟꯕ ꯍꯧꯔꯛꯈꯤ꯫ ꯃꯈꯣꯏ ꯑꯅꯤꯅ ꯂꯦꯞꯇꯅ ꯑꯁꯨꯝ ꯂꯥꯛꯄꯁꯤꯗ ꯑꯇꯣꯞꯄ ꯂꯝꯗꯝ ꯑꯃꯈꯛ ꯐꯥꯎꯔꯛꯂꯝꯃꯤ꯫ ꯌꯥꯝꯅ ꯂꯨꯔꯤꯕꯗꯤ ꯃꯈꯣꯏ ꯑꯅꯤꯅ ꯇꯣꯡꯂꯤꯕ ꯍꯤꯗꯨꯒꯤ ꯃꯅꯨꯡꯗ ꯑꯆꯧꯕ ꯎꯆꯤ ꯑꯃꯒꯤ ꯃꯀꯣꯜ ꯁꯥꯔꯝꯃꯤ꯫ ꯍꯥꯏꯔꯤꯕ ꯎꯆꯤꯁꯤꯅ ꯍꯤ ꯃꯅꯨꯡꯗ ꯂꯦꯞꯇꯅ ꯑꯁꯨꯃꯛ ꯆꯤꯛꯄꯗꯒꯤ ꯍꯤꯖꯥꯎ ꯑꯗꯨꯗ ꯑꯆꯧꯕ ꯑꯍꯣꯕ ꯑꯃꯈꯛ ꯂꯩꯔꯛꯈꯤ꯫ ꯃꯗꯨꯅ ꯃꯔꯝ ꯑꯣꯏꯔꯒ ꯏꯁꯤꯡ ꯂꯦꯞꯇꯅ ꯆꯪꯁꯤꯜꯂꯛꯄꯗꯒꯤ ꯃꯃꯩꯊꯪꯗꯗꯤ ꯍꯤꯗꯨ ꯏꯁꯤꯡ ꯃꯌꯥꯏꯗ ꯂꯨꯞꯊꯈ꯭ꯔꯦ꯫ ꯔꯥꯖꯀꯨꯃꯥꯔ ꯄ꯭ꯔꯇꯥꯞ ꯑꯃꯗꯤ ꯏꯟꯗꯨ ꯏꯁꯤꯡꯒꯤ ꯏꯔꯩꯅ ꯂꯥꯛꯁꯤꯟꯈ꯭ꯔꯦ꯫ ꯃꯊꯪꯒꯤ ꯑꯌꯨꯛꯇ ꯔꯥꯖꯀꯨꯃꯥꯔꯤ ꯏꯟꯗꯨ ꯃꯁꯛ ꯈꯪꯗꯕ ꯂꯩꯕꯥꯛ ꯑꯃꯒꯤ ꯍꯤꯊꯥꯡꯐꯝꯗ ꯋꯥꯟꯊꯔꯒ ꯂꯩꯔꯝꯃꯤ꯫ ꯍꯥꯏꯔꯤꯕ ꯂꯝꯗꯝꯗꯨꯒꯤ ꯅꯤꯡꯊꯧ ꯃꯅꯥꯏꯁꯤꯡꯅ ꯊꯦꯡꯅꯕꯗꯒꯤ ꯀꯣꯅꯨꯡꯗ ꯄꯨꯔꯛꯂꯝꯃꯤ, ꯑꯗꯨꯒ ꯂꯥꯏꯀꯠꯅꯔꯝꯃꯤ꯫ ꯔꯥꯖꯀꯨꯃꯥꯔꯤ ꯏꯟꯗꯨꯅ ꯋꯥꯈꯜ ꯇꯥꯔꯛꯄ ꯃꯇꯝꯗꯗꯤ ꯃꯍꯥꯛ ꯐꯖꯔꯕ ꯀꯣꯅꯨꯡ ꯑꯃꯒꯤ ꯃꯅꯨꯡꯗ ꯐꯃꯨꯡ ꯊꯛꯇ ꯒꯪꯒꯥꯙꯔ ꯅꯤꯡꯊꯧ ꯑꯃꯗꯤ ꯃꯤꯅꯥꯏ ꯅꯨꯄꯤ ꯀꯌꯥꯅ ꯀꯣꯏꯁꯤꯜꯂꯒ ꯌꯦꯡꯂꯒ ꯂꯩꯕ ꯊꯦꯡꯅꯔꯝꯃꯤ꯫ ꯃꯌꯥꯝꯗꯨ ꯍꯦꯛ ꯎꯔꯨꯕꯗ ꯈꯪꯄ꯭ꯔꯦꯛ ꯈꯪꯉꯤ, ꯑꯗꯨꯅ ꯍꯥꯏꯔꯛꯈꯤ, "ꯑꯦ, ꯑꯩꯅ ꯂꯩꯔꯤꯕꯁꯤꯕꯨ ꯀꯗꯥꯏꯋꯥꯏꯗꯅꯣ? ꯑꯩꯕꯨ ꯀꯔꯤ ꯇꯧꯈ꯭ꯔꯕꯒꯦ?" ꯑꯁꯨꯝꯅ ꯀꯞꯂꯝꯃꯤ꯫ ꯃꯇꯝ ꯑꯁꯤꯗ ꯋꯥꯔꯤ ꯋꯥꯈꯣꯡ ꯄꯨꯝꯅꯃꯛ ꯅꯤꯡꯊꯧ ꯒꯪꯒꯥꯙꯔꯅ ꯍꯥꯏꯔꯛꯈꯤ꯫ ꯃꯍꯥꯛꯅ ꯇꯨꯔꯦꯜ ꯇꯣꯔꯕꯥꯟꯗ ꯋꯥꯈꯜ ꯇꯥꯗ ꯂꯩꯔꯝꯕꯗꯒꯤ ꯃꯈꯣꯏꯅ ꯂꯥꯏꯀꯠꯅꯕꯅꯤ ꯇꯥꯛꯄꯤꯔꯝꯃꯤ꯫ ꯋꯥꯐꯝꯗꯨ ꯈꯪꯂꯕꯗ ꯏꯟꯗꯨꯅ ꯍꯥꯏꯔꯝꯃꯤ, "ꯃꯍꯥꯔꯥꯖ, ꯑꯗꯣꯝꯒꯤ ꯂꯃꯟ ꯇꯣꯟꯁꯤꯟꯖꯔꯦ꯫ ꯑꯩ ꯑꯗꯣꯝꯒꯤꯗꯃꯛ ꯀꯔꯤꯅ ꯂꯃꯟ ꯁꯤꯡꯒꯅꯤ?" "ꯏꯕꯦꯝꯃ ꯁꯛꯍꯦꯟꯕꯤ, ꯅꯍꯥꯛꯄꯨ ꯀꯅꯥꯅꯣ? ꯅꯁꯛ ꯅꯇꯧꯁꯨ ꯂꯥꯏꯒꯨꯝꯅ ꯐꯖꯩ꯫ ꯅꯍꯥꯛꯄꯨ ꯎꯔꯨꯕꯗ ꯅꯤꯡꯊꯧ ꯑꯩꯅ ꯂꯩꯃꯔꯦꯝꯕꯤ ꯍꯥꯞꯂꯒꯦ ꯍꯥꯏꯗꯨꯅ ꯄꯨꯛꯅꯤꯡꯗ ꯈꯟꯈ꯭ꯔꯦꯗꯣ꯫ ꯃꯁꯤꯅ ꯅꯍꯥꯛꯀꯤ ꯂꯃꯟ ꯁꯤꯡꯕ ꯁꯛꯆꯔꯣ꯫" ꯅꯤꯡꯊꯧꯗꯨꯒꯤ ꯋꯥꯗꯨ ꯇꯥꯔꯨꯕꯗ ꯏꯟꯗꯨ ꯁ꯭ꯋꯥꯏ ꯂꯥꯎꯏ, ꯃꯇꯣꯝꯇ ꯈꯜꯂꯤ, "ꯑꯦ, ꯀꯌꯥꯗ ꯆꯥꯎꯈꯠꯇ꯭ꯔꯤꯕ ꯅꯤꯡꯊꯧꯅꯣ? ꯍꯅꯨꯕ, ꯃꯆꯥꯅꯨꯄꯤꯒꯨꯝꯕ ꯑꯩꯉꯣꯟꯗꯕꯨ ꯑꯄꯥꯝ ꯅꯨꯡꯁꯤꯒꯁꯨ ꯄꯣꯛꯆꯕ ꯁꯥꯏ꯫ ꯑꯗꯨꯕꯨ ꯑꯩꯅ ꯌꯥꯔꯣꯏ ꯍꯥꯏꯔꯨꯔꯕꯗꯤ ꯑꯩ ꯆꯩꯔꯥꯛ ꯐꯪꯕꯁꯨ ꯌꯥꯏ꯫ ꯑꯗꯨꯅꯗꯤ ꯂꯧꯅꯝ ꯇꯧꯔꯒ ꯂꯥꯡꯁꯤꯗꯒꯤ ꯅꯥꯟꯊꯣꯛꯅꯕ ꯍꯣꯠꯅꯔꯒꯦ꯫" ꯑꯁꯨꯝꯅ ꯈꯟꯗꯨꯅ ꯈꯣꯏꯔꯨꯝ ꯃꯣꯃꯣꯟ ꯇꯧꯔꯒ ꯅꯤꯡꯊꯧꯗ ꯍꯥꯏꯔꯝꯃꯤ, "ꯃꯍꯥꯔꯥꯖ, ꯑꯩꯒꯤ ꯏꯃꯤꯡ ꯅꯤꯔꯨ ꯀꯧꯏ꯫ ꯊꯪꯅꯕ ꯂꯝꯗꯝꯗꯒꯤꯅꯤ꯫ ꯑꯗꯣꯝꯅ ꯑꯩꯕꯨ ꯅꯨꯡꯁꯤꯕꯤꯗꯨꯅ ꯃꯇꯤꯛ ꯆꯥꯗ꯭ꯔꯕꯤ ꯑꯩꯕꯨ ꯂꯩꯃꯔꯦꯝꯕꯤ ꯍꯥꯞꯄꯤꯒꯦ ꯇꯥꯛꯄꯤꯕ ꯄꯨꯛꯅꯤꯡ ꯍꯛꯆꯥꯡ ꯌꯥꯎꯅ ꯀꯠꯆꯒꯦ꯫ ꯇꯧꯕꯇꯕꯨ꯫" "ꯀꯔꯤ ꯇꯧꯔꯕ? ꯃꯈꯥ ꯇꯥꯎ, ꯅꯨꯡꯁꯤꯕꯤ, ꯃꯈꯥ ꯇꯥꯎꯅꯦ ꯅꯪꯕꯣ꯫" "ꯁꯨꯝꯗꯧꯕꯅꯤ ꯃꯍꯥꯔꯥꯖ, ꯑꯩꯒꯤ ꯑꯄꯣꯛꯄ ꯂꯩꯈꯤꯗꯕꯒꯤ ꯐꯤꯔꯣꯏ ꯁꯣꯟꯗ꯭ꯔꯤ꯫ ꯃꯔꯝ ꯑꯁꯤꯅ ꯊꯥꯕꯣꯝ ꯈꯔꯗꯤ ꯑꯩꯕꯨ ꯂꯨꯍꯣꯡꯕꯤꯒꯅꯨ꯫ ꯃꯁꯤꯒ ꯂꯣꯏꯅꯅ ꯑꯩꯕꯨ ꯂꯩꯇ ꯂꯥꯏꯔ ꯀꯌꯥꯗ ꯄꯤꯖ ꯄꯤꯊꯛ ꯗꯥꯟ ꯇꯧꯖꯈꯤꯒꯦ꯫ ꯃꯁꯤꯗ ꯑꯌꯥꯕ ꯄꯤꯅꯕꯤꯌꯨ, ꯃꯍꯥꯔꯥꯖ꯫" ꯅꯤꯡꯊꯧꯅ ꯍꯔꯥꯎꯅ ꯈꯨꯝꯃꯤ, "ꯀꯔꯤꯒꯤ ꯌꯥꯗꯅꯤ? ꯅꯍꯥꯛꯀꯤ ꯅꯅꯤꯡ ꯇꯧꯔꯣ꯫ ꯀꯣꯅꯨꯡꯒꯤ ꯂꯩꯔꯤꯕ ꯂꯟꯒꯩꯁꯦ ꯅꯈꯨꯠꯅ ꯐꯪꯅ ꯁꯤꯖꯤꯟꯅꯔꯣꯗꯣ꯫" ꯑꯁꯨꯝꯅ ꯔꯥꯖꯀꯨꯃꯥꯔꯤ ꯏꯟꯗꯨꯅ ꯂꯝꯗꯝꯗꯨꯒꯤ ꯃꯤꯌꯥꯝ ꯇꯤꯟꯕ ꯃꯐꯝ ꯈꯜꯂ ꯈꯜꯂꯒ ꯆꯥꯛꯅꯤ ꯐꯤꯅꯤꯕ ꯀꯌꯥꯒꯤ ꯈꯨꯗꯣꯜ ꯄꯤꯕ, ꯆꯥꯛ ꯄꯤꯖꯕ ꯍꯧꯔꯛꯂꯝꯃꯤ꯫ ꯃꯁꯤ ꯇꯧꯔꯤꯕꯒꯤ ꯃꯔꯝꯗꯤ ꯃꯍꯥꯛꯀꯤ ꯃꯄꯨꯔꯣꯏꯕ ꯄ꯭ꯔꯇꯥꯞ ꯃꯌꯥꯝꯗꯨꯒꯤ ꯃꯔꯛꯇ ꯁꯣꯏꯗꯅꯃꯛ ꯎꯕ ꯐꯪꯂꯛꯈꯤꯒꯅꯤ ꯍꯥꯏꯕꯒꯤ ꯋꯥꯈꯜꯗꯅꯤ꯫ ꯇꯁꯦꯡꯅꯃꯛ ꯄ꯭ꯔꯇꯥꯞꯁꯨ ꯍꯥꯏꯔꯤꯕ ꯅꯨꯃꯤꯠꯇꯨꯒꯤ ꯊꯧꯗꯣꯛꯇꯨꯒꯤ ꯏꯔꯩ ꯑꯗꯨꯅ ꯍꯤꯊꯥꯡꯐꯝ ꯑꯃꯗ ꯄꯨꯔꯛꯄꯗꯒꯤ ꯋꯥꯈꯜ ꯇꯥꯗꯅ ꯂꯩꯔꯝꯕꯗꯒꯤ ꯁꯤꯡ ꯌꯥꯟꯕꯁꯤꯡꯅ ꯊꯦꯡꯅꯗꯨꯅ ꯀꯟꯕꯤꯔꯝꯃꯤ꯫ ꯔꯥꯖꯀꯨꯃꯥꯔꯤ ꯏꯟꯗꯨꯅ ꯈꯟꯕ ꯋꯥꯈꯜ ꯑꯗꯨꯃꯛ ꯆꯨꯝꯂꯦ꯫ ꯃꯄꯥꯡ ꯀꯥꯏꯅꯔꯕ ꯄ꯭ꯔꯇꯥꯞ ꯃꯕꯨꯛ ꯂꯥꯝꯃꯟꯈꯤꯕꯅ ꯀꯩꯊꯦꯜꯂꯣꯝꯗ ꯑꯉꯥꯎꯕ ꯑꯃꯒꯤ ꯃꯇꯧꯒꯨꯝ ꯂꯥꯛꯂꯝꯃꯤ꯫ ꯂꯩꯕꯥꯛꯇꯨꯒꯤ ꯃꯍꯥꯔꯥꯅꯤꯒꯤ ꯂꯦꯝꯅ ꯈꯨꯗꯣꯜ ꯇꯧꯏ ꯍꯥꯏꯕ ꯄꯥꯎꯁꯤ ꯇꯥꯕꯗꯒꯤ ꯀꯩꯊꯦꯜꯂꯣꯝꯗ ꯂꯥꯛꯂꯝꯃꯤ꯫ ꯃꯄꯨꯔꯣꯏꯕ ꯄ꯭ꯔꯇꯥꯞꯄꯨ ꯎꯕꯃꯛꯇꯗ ꯔꯥꯖꯀꯨꯃꯥꯔꯤ ꯏꯟꯗꯨꯅ ꯌꯥꯝꯅ ꯆꯦꯛꯁꯤꯟꯅ ꯄꯤꯖ ꯄꯤꯊꯛ ꯗꯥꯟ ꯇꯧꯕ ꯁꯥꯗꯨꯅ ꯃꯤ ꯇꯥꯍꯟꯗꯅ ꯍꯥꯏꯔꯝꯃꯤ, "ꯃꯖꯥ ꯏꯕꯨꯡꯉꯣ, ꯅꯅꯥꯏ ꯅꯨꯄꯤꯅ ꯂꯥꯟꯈꯤꯕ ꯄꯨꯝꯅꯃꯛ ꯉꯥꯛꯄꯤꯌꯨꯗꯣ꯫ ꯏꯕꯨꯡꯉꯣꯕꯨ ꯊꯤꯕ ꯐꯪꯅꯅꯕꯒꯤꯗꯃꯛ ꯑꯩꯅ ꯊꯧꯔꯝꯁꯦ ꯅꯨꯃꯤꯠ ꯀꯌꯥꯅꯤ ꯆꯨꯞꯅ ꯄꯥꯡꯊꯣꯛꯆꯕꯅꯤ꯫ ꯑꯩꯁꯦ ꯅꯍꯥꯛꯀꯤ ꯏꯟꯗꯨꯅꯤ꯫" ꯃꯁꯤ ꯍꯥꯏꯗꯨꯅ ꯋꯥꯔꯤ ꯄꯨꯝꯅꯃꯛ ꯀꯅꯥ ꯈꯪꯍꯟꯗ ꯇꯝꯂꯝꯃꯤ꯫ ꯑꯗꯨꯒ ꯅꯨꯃꯤꯠ ꯈꯔꯅꯤꯗꯤ ꯀꯣꯅꯨꯡꯒꯤ ꯃꯅꯥꯛ ꯅꯛꯅ ꯃꯤꯔꯣꯠ ꯑꯃꯒꯨꯝ ꯂꯩꯌꯨ ꯍꯥꯏꯖꯔꯝꯃꯤ꯫ ꯃꯁꯤꯒꯤ ꯃꯇꯨꯡꯗ ꯊꯧꯔꯥꯡ ꯍꯩꯕꯤ ꯔꯥꯖꯀꯨꯃꯥꯔꯤ ꯏꯟꯗꯨꯅ ꯀꯣꯅꯨꯡꯒꯤ ꯑꯀꯣꯏꯕꯗ ꯎꯆꯦꯛ ꯋꯥꯌꯥ ꯀꯌꯥꯒꯤ ꯃꯆꯤꯟꯖꯥꯛ ꯊꯥꯗꯨꯅ ꯍꯥꯏꯔꯝꯃꯤ, "ꯍꯦ ꯅꯨꯡꯁꯤꯔꯕ ꯆꯦꯛꯂꯥꯁꯤꯡ, ꯅꯈꯣꯏꯒꯤ ꯅꯔꯛꯇ ꯑꯩꯈꯣꯏꯒꯤ ꯌꯥꯏꯃ ꯌꯥꯎꯕ꯭ꯔꯥ?" ꯃꯁꯤ ꯍꯥꯏꯗꯨꯅ ꯅꯨꯃꯤꯠ ꯈꯨꯗꯤꯡꯒꯤ ꯃꯆꯤꯟꯖꯥꯛ ꯊꯥꯖꯔꯝꯃꯤ꯫ ꯅꯣꯡꯃꯗꯤ ꯎꯆꯦꯛ ꯀꯌꯥꯃꯔꯨꯝꯅ ꯔꯥꯖꯀꯨꯃꯥꯔꯤ ꯏꯟꯗꯨꯒꯤ ꯋꯥꯍꯩꯁꯤꯡꯗꯨ ꯇꯨꯔꯦꯜ ꯑꯆꯧꯕ ꯃꯌꯥꯗ ꯂꯩꯍꯧꯕ ꯀꯪꯉꯥ ꯌꯥꯏꯃꯒꯤ ꯃꯐꯝꯗ ꯇꯝꯕꯤꯔꯝꯃꯤ꯫ ꯃꯇꯝ ꯑꯗꯨꯗꯗꯤ ꯃꯩꯅ ꯆꯥꯛꯈ꯭ꯔꯕ ꯀꯪꯉꯥ ꯌꯥꯏꯃꯒꯤ ꯃꯁꯥ ꯅꯥꯝꯃꯗꯨ ꯅꯤꯡꯊꯤꯅ ꯍꯥꯟꯅꯒꯨꯝꯅ ꯐꯔꯛꯂꯝꯃꯤ꯫ ꯔꯥꯖꯀꯨꯃꯥꯔꯤ ꯏꯟꯗꯨꯒꯤ ꯃꯄꯥꯎ ꯇꯥꯔꯨꯕꯗ ꯀꯪꯉꯥ ꯌꯥꯏꯃ ꯔꯥꯖꯀꯨꯃꯥꯔꯤ ꯏꯟꯗꯨꯅ ꯂꯩꯔꯤꯕ ꯀꯣꯅꯨꯡ ꯇꯝꯅ ꯄꯥꯏꯔꯛꯂꯝꯃꯤ ꯑꯃꯗꯤ ꯃꯈꯣꯏ ꯑꯅꯤ ꯋꯥꯔꯤ ꯀꯌꯥꯃꯔꯨꯝ ꯁꯥꯔꯒ ꯀꯞꯃꯤꯟꯅꯔꯝꯃꯤ꯫ ꯃꯈꯣꯏ ꯑꯅꯤ ꯊꯦꯡꯅꯔꯕ ꯃꯇꯨꯡꯗ ꯂꯣꯠꯂꯒ ꯂꯩꯔꯤꯕ ꯄ꯭ꯔꯇꯥꯞꯄꯨ ꯀꯧꯊꯣꯛꯂꯒ ꯃꯍꯧꯁꯥꯒꯨꯝ ꯀꯅꯥ ꯈꯪꯍꯟꯗꯅ ꯔꯥꯖꯀꯨꯃꯥꯔ ꯄ꯭ꯔꯇꯥꯞ ꯑꯃꯁꯨꯡ ꯔꯥꯖꯀꯨꯃꯥꯔꯤ ꯏꯟꯗꯨ ꯀꯪꯉꯥ ꯌꯥꯏꯃꯗ ꯇꯣꯡꯂꯒ ꯂꯣꯟꯅ ꯃꯔꯩꯕꯥꯛ ꯂꯝꯗꯝ ꯆꯤꯇ꯭ꯔꯄꯨꯔꯒꯤꯗꯃꯛ ꯈꯣꯡꯁꯥꯜꯂꯛꯂꯝꯃꯤ꯫ ꯃꯈꯣꯏ ꯑꯍꯨꯝ ꯃꯔꯝꯗꯝ ꯍꯦꯛ ꯌꯧꯕꯒ ꯀꯣꯅꯨꯡꯗ ꯆꯪꯂꯝꯃꯤ꯫ ꯑꯍꯜ ꯑꯣꯏꯔꯕ ꯅꯤꯡꯊꯧ ꯄꯔꯝꯕꯤꯔ ꯃꯇꯝ ꯀꯨꯏꯅ ꯀꯥꯏꯅꯔꯨꯔꯕ ꯃꯆꯥꯅꯨꯄꯥ ꯄ꯭ꯔꯇꯥꯞ ꯎꯖꯕꯗꯨꯗ ꯃꯆꯥꯕꯨ ꯀꯣꯜꯂꯒ ꯀꯞꯂꯝꯃꯤ ꯑꯃꯗꯤ ꯃꯃꯧ ꯏꯕꯦꯝꯃꯕꯨ ꯇꯔꯥꯝꯅ ꯑꯣꯛꯄꯤꯔꯝꯃꯤ꯫ ꯑꯍꯜ ꯑꯣꯏꯔꯕ ꯃꯄꯥꯕꯨꯡꯕꯨ ꯑꯃꯨꯛ ꯍꯟꯅ ꯎꯖꯕꯗꯨꯗ ꯄ꯭ꯔꯇꯥꯞꯁꯨ ꯍꯧꯈꯤꯕ ꯋꯥꯔꯤꯁꯤꯡ ꯇꯝꯂꯝꯃꯤ꯫ ꯋꯥꯔꯤꯗꯨ ꯇꯥꯔꯨꯔꯒ ꯅꯤꯡꯊꯧꯅ ꯍꯥꯏꯔꯛꯈꯤ, "ꯏꯄꯥꯒꯤ ꯏꯕꯨꯡꯉꯣ ꯄ꯭ꯔꯇꯥꯞ, ꯏꯄꯥꯅ ꯄꯪꯂꯨꯕꯅ ꯑꯣꯏꯗ ꯄꯥꯗꯕ ꯀꯌꯥꯃꯔꯨꯝ ꯊꯥꯖꯔꯨꯕꯗꯒꯤ ꯏꯆꯥꯕꯨ ꯃꯥꯡꯅꯅꯕ ꯁꯤꯜꯂꯨꯔꯦꯗꯣ꯫ ꯃꯁꯤꯒꯤꯗꯃꯛ ꯏꯄꯥꯕꯨ ꯋꯥꯔꯧꯒꯅꯨꯀꯣ꯫ ꯍꯧꯖꯤꯛꯇꯤ ꯏꯆꯥ ꯂꯥꯛꯂꯕꯅꯤꯅ ꯍꯌꯦꯡꯃꯛ ꯆꯥꯎꯅ ꯂꯨꯍꯣꯡꯗꯨꯅ ꯏꯆꯥꯕꯨ ꯅꯤꯡꯊꯧ ꯐꯝꯕꯥꯜ ꯍꯥꯞꯂꯒꯅꯤ꯫" ꯃꯇꯧ ꯑꯁꯨꯝꯅ ꯃꯊꯪꯒꯤ ꯅꯨꯃꯤꯠꯇ ꯔꯥꯖꯀꯨꯃꯥꯔ ꯄ꯭ꯔꯇꯥꯞ ꯑꯃꯗꯤ ꯔꯥꯖꯀꯨꯃꯥꯔꯤ ꯏꯟꯗꯨ ꯂꯩꯕꯥꯛ ꯄꯨꯡꯖꯥꯎ ꯊꯤꯟꯗꯨꯅ ꯂꯨꯍꯣꯡꯂꯝꯃꯤ, ꯅꯤꯡꯊꯧ ꯐꯝꯕꯥꯜ ꯍꯥꯞꯂꯝꯃꯤ꯫ ꯄ꯭ꯔꯇꯥꯞꯅ ꯅꯤꯡꯊꯧ ꯑꯣꯏꯔꯕꯗ ꯀꯪꯂꯥ ꯌꯥꯏꯃꯅ ꯍꯥꯏꯔꯝꯃꯤ, "ꯃꯍꯥꯔꯥꯖ ꯄ꯭ꯔꯇꯥꯞ, ꯍꯧꯖꯤꯛꯇꯤ ꯑꯩꯁꯨ ꯑꯩꯒꯤ ꯄꯥꯕꯨꯡ ꯑꯃꯗꯤ ꯏꯃꯥ ꯂꯩꯃꯔꯦꯝꯕꯤ, ꯏꯆꯤꯜ ꯏꯅꯥꯎ ꯄꯨꯝꯅꯃꯛ ꯎꯅꯤꯡꯕ ꯐꯥꯎꯏ꯫ ꯑꯩꯕꯨ ꯀꯥꯏꯅ ꯌꯥꯊꯪ ꯄꯤꯅꯕꯤꯔꯣ꯫" ꯃꯁꯤ ꯍꯥꯏꯔꯝꯂꯒ ꯀꯪꯂꯥꯗꯨ ꯇꯞꯅ ꯇꯞꯅ ꯀꯣꯅꯨꯡꯗꯨꯗꯒꯤ ꯄꯥꯏꯊꯣꯛꯈ꯭ꯔꯦ꯫ ꯃꯃꯥꯡꯉꯩ ꯃꯇꯝꯗ ꯏꯅꯥꯛ ꯀꯩꯔꯥꯛ ꯌꯥꯝꯅ ꯈꯨꯟꯕ, ꯂꯂꯣꯟ ꯏꯇꯤꯛ ꯇꯧꯕ ꯃꯅꯤ ꯀꯧꯕ ꯅꯨꯄꯥ ꯑꯃ ꯂꯩꯔꯝꯃꯤ꯫ ꯃꯍꯥꯛꯀꯤ ꯂꯧ ꯏꯪꯈꯣꯜ, ꯖꯍꯥꯖ ꯀꯌꯥꯃꯔꯨꯝ ꯂꯩꯔꯝꯃꯤ꯫ ꯃꯅꯤꯒꯤ ꯂꯂꯣꯟ ꯏꯇꯤꯛ ꯄꯨꯝꯕ ꯃꯥꯏ ꯄꯥꯛꯄ ꯑꯃꯗꯤ ꯃꯤꯌꯥꯝꯅ ꯌꯥꯕ ꯑꯣꯏꯔꯝꯃꯤ꯫ ꯃꯅꯤꯒꯤ ꯅꯨꯄꯤ ꯒꯌꯥꯁꯨ ꯄꯨꯛꯆꯦꯜ ꯁꯦꯡꯕ ꯑꯃꯗꯤ ꯌꯥꯝꯅ ꯂꯧꯁꯤꯡ ꯆꯥꯎꯕꯤꯅꯤ꯫ ꯃꯇꯩ ꯃꯅꯥꯎ ꯑꯅꯤꯁꯤ ꯌꯥꯝꯅ ꯅꯨꯡꯁꯤꯅꯩ ꯑꯃꯁꯨꯡ ꯃꯤꯉꯣꯟꯗ ꯅꯨꯡꯁꯤꯕ ꯋꯥꯍꯩ ꯍꯥꯏꯗꯨꯅ ꯃꯤꯕꯨ ꯌꯥꯝꯅ ꯆꯥꯜꯂꯤ꯫ ꯆꯥꯛꯅꯤꯕ ꯃꯌꯨꯝ ꯃꯀꯩ ꯂꯩꯇꯕꯁꯤꯡꯗ ꯄꯤꯖ ꯄꯤꯊꯛ ꯇꯧꯏ, ꯈꯨꯗꯣꯜ ꯀꯌꯥꯃꯔꯨꯝ ꯇꯝꯃꯤ ꯑꯃꯁꯨꯡ ꯏꯅꯥꯛ ꯈꯨꯜꯂ ꯈꯨꯜꯂꯕ ꯃꯤꯑꯣꯏ ꯀꯌꯥꯃꯔꯨꯝ ꯂꯥꯛꯇꯨꯅ ꯃꯈꯣꯏꯒ ꯄꯨꯟꯅ ꯆꯥꯃꯤꯟ ꯊꯛꯃꯤꯟꯅꯩ꯫ ꯑꯊꯨꯝ ꯑꯍꯥꯎ ꯀꯌꯥꯃꯔꯨꯝ ꯄꯨꯊꯣꯛꯇꯨꯅ ꯆꯥꯃꯤꯟ ꯊꯛꯃꯤꯟꯅꯩ꯫ ꯏꯅꯥꯛ ꯈꯨꯟꯕ ꯃꯤꯑꯣꯏꯁꯤꯡꯗꯨꯅ ꯆꯠꯂꯝꯗꯥꯏꯒꯤ ꯃꯇꯝꯗꯁꯨ ꯃꯅꯤꯅ ꯃꯍꯥꯛꯀꯤ ꯑꯔꯩꯕ ꯃꯃꯜ ꯇꯥꯡꯂꯕ ꯈꯨꯗꯣꯜ ꯀꯌꯥꯃꯔꯨꯝ ꯄꯤꯔꯝꯃꯤ꯫ ꯑꯗꯨꯕꯨ ꯃꯇꯝ ꯄꯨꯝꯅꯃꯛꯇ ꯃꯤꯒꯤ ꯃꯇꯦꯡ ꯄꯥꯡꯕꯗꯒꯤ ꯍꯦꯟꯗꯣꯛꯇꯨꯅ ꯃꯤꯉꯣꯟꯗ ꯂꯟ ꯊꯨꯝ ꯀꯌꯥꯃꯔꯨꯝ ꯄꯤꯊꯣꯛꯄ ꯃꯅꯤꯒꯤ ꯃꯇꯧꯗꯨꯗ ꯃꯥꯒꯤ ꯅꯨꯄꯤ ꯒꯌꯥꯗꯣ ꯋꯥꯈꯜꯗ ꯈꯔ ꯈꯔ ꯅꯨꯡꯉꯥꯏꯇꯕ ꯐꯥꯎꯔꯝꯃꯤ꯫ ꯅꯣꯡꯃꯗꯤ ꯒꯌꯥꯅ ꯃꯥꯒꯤ ꯅꯨꯄꯥꯗ ꯑꯁꯨꯝꯅ ꯍꯥꯏꯔꯝꯃꯤ, "ꯇꯥꯕꯤꯔꯤꯕ꯭ꯔꯣ? ꯑꯩ ꯋꯥ ꯑꯃꯠꯇ ꯍꯥꯏꯖꯒꯦ꯫" "ꯀꯔꯤ ꯂꯩꯔꯦ? ꯍꯦꯛꯇ ꯍꯥꯏꯌꯨꯅ꯫" ꯅꯠꯇꯦ, ꯑꯁꯨꯝꯅ ꯑꯩꯈꯣꯏ ꯀꯌꯥꯝ ꯀꯨꯏꯅ ꯃꯤꯉꯣꯟꯗ ꯃꯃꯜ ꯇꯥꯡꯂ ꯇꯥꯡꯂꯕ ꯄꯣꯠ ꯆꯩ, ꯁꯅꯥ ꯂꯨꯄꯥꯁꯤꯡꯁꯦ ꯃꯤꯉꯣꯟꯗ ꯑꯁꯨꯝ ꯄꯤꯊꯣꯛꯂꯒ ꯂꯩꯒꯗꯧꯔꯤꯕꯅꯣ? ꯑꯩꯈꯣꯏꯁꯨ ꯋꯥꯔꯛꯂꯣꯏ ꯍꯥꯏꯕ ꯍꯥꯏꯅꯤꯡꯉꯥꯏ ꯂꯩꯇꯦ꯫ ꯑꯁꯨꯝꯅ ꯄꯤꯊꯣꯛꯈ꯭ꯔꯤꯕ ꯄꯣꯠ ꯃꯌꯥꯝꯗꯣ ꯍꯌꯦꯡꯋꯥꯏ ꯑꯩꯈꯣꯏꯅ ꯑꯋꯥꯕ ꯇꯥꯔꯕ ꯀꯥꯟꯗ ꯀꯅꯥꯅꯁꯨ ꯑꯩꯈꯣꯏꯒꯤ ꯃꯇꯦꯡ ꯄꯥꯡꯂꯛꯂꯣꯏꯌꯦ꯫ ꯑꯩꯗꯤ ꯍꯥꯏꯖꯔꯤꯕꯁꯤꯅꯤ, ꯈꯖꯤꯛ ꯈꯖꯤꯛ ꯒ꯭ꯌꯥꯟ ꯇꯥꯕꯤꯌꯨꯀꯣ꯫" ꯃꯇꯝꯗꯨꯗ ꯃꯅꯤꯗꯣ ꯁꯥꯎꯅ ꯈꯨꯝꯂꯝꯃꯤ, "ꯍꯦ ꯅꯨꯄꯤ, ꯅꯪ ꯋꯥ ꯃꯈꯥ ꯇꯥꯅꯨ꯫ ꯃꯣꯏꯅ ꯑꯩꯈꯣꯏꯕꯨ ꯂꯨꯅ ꯈꯟꯕꯤꯔꯤꯕꯁꯦ, ꯑꯁꯨꯛ ꯀꯨꯏꯕꯁꯦ ꯃꯈꯣꯏꯅ ꯅꯣꯡꯃꯇ ꯑꯩꯒꯤ ꯌꯨꯝꯁꯤꯗ ꯂꯥꯛꯇꯕ ꯅꯨꯃꯤꯠ ꯌꯥꯎꯕ꯭ꯔꯥ? ꯂꯩꯀꯥꯏ ꯃꯤꯌꯥꯝꯅꯁꯨ ꯑꯩꯈꯣꯏꯕꯨ ꯅꯨꯡꯁꯤꯕꯤꯔꯤ꯫ ꯅꯪ ꯄꯨꯛꯆꯦꯜꯗꯣ ꯄꯤꯛꯁꯤꯟꯕ ꯇꯧꯅꯨ꯫" ꯑꯁꯨꯝꯅ ꯍꯥꯏꯔꯝꯂꯒ ꯃꯅꯤꯗꯣ ꯌꯨꯝꯗꯒꯤ ꯊꯣꯛꯈ꯭ꯔꯦ꯫ ꯅꯨꯃꯤꯠꯇꯨꯁꯨ ꯃꯤꯑꯣꯏ ꯀꯌꯥꯃꯔꯨꯝ ꯂꯥꯛꯂꯝꯃꯤ, ꯑꯗꯨꯒ ꯑꯆꯥ ꯑꯊꯛ ꯄꯤꯖꯗꯨꯅ ꯌꯥꯝꯅ ꯍꯔꯥꯎ ꯍꯔꯥꯎ ꯋꯥꯔꯤ ꯋꯥꯇꯥꯏ ꯁꯥꯟꯅꯔꯒ ꯂꯩꯔꯝꯃꯤ꯫ ꯃꯅꯤ ꯍꯥꯟꯅꯒꯤ ꯃꯇꯧꯒꯨꯝꯅ ꯂꯥꯛꯂꯤꯕ ꯃꯤꯌꯥꯝꯗꯨꯗ ꯃꯃꯜ ꯇꯥꯡꯂ ꯇꯥꯡꯂꯕ ꯄꯣꯠ ꯀꯌꯥꯃꯔꯨꯝ ꯄꯤꯊꯣꯛꯈꯤ꯫ ꯃꯤꯁꯤꯡꯗꯨꯁꯨ ꯍꯔꯥꯎ ꯍꯔꯥꯎ ꯍꯟꯈ꯭ꯔꯦ꯫ ꯃꯁꯤꯒꯤ ꯃꯇꯨꯡꯗ ꯃꯅꯤꯅ ꯃꯥꯒꯤ ꯅꯨꯄꯤ ꯒꯌꯥꯗ ꯑꯁꯨꯝꯅ ꯍꯥꯏꯔꯝꯃꯤ, "ꯅꯨꯄꯤ, ꯌꯦꯡꯉꯨ, ꯎꯔꯦꯗꯅ? ꯃꯁꯤꯅꯤ꯫ ꯑꯩꯈꯣꯏꯅ ꯋꯥꯔꯁꯨ ꯃꯈꯣꯏꯅ ꯑꯩꯈꯣꯏꯒꯤ ꯃꯇꯦꯡ ꯄꯥꯡꯕꯤꯔꯛꯀꯗꯧꯔꯤꯕꯅꯤ꯫ ꯑꯩꯅ ꯊꯥꯖꯩ, ꯁꯣꯏꯗꯅ ꯃꯣꯏꯅ ꯃꯇꯦꯡ ꯄꯥꯡꯂꯛꯀꯅꯤ꯫" ꯑꯁꯨꯝꯅ ꯍꯥꯏꯔꯝꯂꯒ ꯃꯅꯤꯗꯣ ꯆꯠꯈ꯭ꯔꯦ꯫ ꯒꯌꯥ ꯋꯥꯈꯜꯗ ꯈꯟꯖꯔꯝꯃꯤ, "ꯀꯔꯤꯕꯨ ꯊꯣꯛꯂꯒꯗꯕ? ꯇꯨꯡꯒꯤ ꯈꯟꯕꯗ ꯑꯩꯗꯤ ꯑꯣꯟꯊꯣꯛꯅꯕꯨ ꯋꯥꯈ꯭ꯔꯦꯗ꯫" ꯑꯁꯨꯝꯅ ꯅꯣꯡꯃ ꯅꯣꯡꯃ ꯍꯧꯈꯤꯕꯅ ꯅꯣꯡꯃꯗꯤ ꯃꯅꯤꯒꯤ ꯖꯍꯥꯖꯇꯣ ꯂꯂꯣꯟꯕꯒꯤ ꯄꯣꯠ ꯍꯥꯞꯂꯒ ꯄꯨꯔꯛꯄ ꯃꯇꯝꯗ ꯂꯝꯕꯤꯗ ꯃꯐꯝ ꯈꯪꯗꯅ ꯍꯨꯔꯥꯟꯈ꯭ꯔꯦ ꯍꯥꯏꯕꯒꯤ ꯄꯥꯎ ꯇꯥꯔꯝꯃꯤ꯫ ꯄꯥꯎꯗꯨꯗ ꯃꯅꯤꯗꯤ ꯃꯀꯣꯛꯇ ꯃꯈꯨꯠ ꯍꯥꯞꯇꯨꯅ ꯃꯊꯥ ꯌꯥꯝꯅ ꯁꯥꯔꯝꯃꯤ꯫ ꯂꯂꯣꯟꯕꯒꯤ ꯄꯣꯠ ꯆꯩ ꯂꯩꯇ꯭ꯔꯕꯅꯤꯅ ꯃꯅꯤ ꯁꯦꯜ ꯂꯩꯁꯤꯜꯂꯛꯇ꯭ꯔꯦ꯫ ꯑꯇꯣꯞꯄ ꯃꯤꯁꯤꯡꯒꯤ ꯂꯂꯣꯟꯄꯣꯠ ꯀꯌꯥꯃꯔꯨꯝꯁꯨ ꯃꯥꯒꯤ ꯖꯍꯥꯖꯇ ꯌꯥꯎꯈꯤꯕꯅꯤ꯫ ꯃꯔꯝ ꯑꯗꯨꯅ ꯃꯗꯨꯒꯤ ꯁꯦꯜ ꯄꯨꯝꯅꯃꯛ ꯃꯍꯥꯛꯅ ꯁꯤꯡꯕ ꯇꯥꯔꯝꯃꯤ꯫ ꯃꯤꯒꯤ ꯁꯦꯜ ꯀꯌꯥꯃꯔꯨꯝ ꯁꯤꯡꯅꯕ ꯍꯣꯠꯅꯕꯗ ꯃꯅꯤ ꯑꯔꯩꯕ ꯁꯦꯜ ꯁꯅꯥ ꯂꯨꯄꯥ ꯄꯨꯝꯅꯃꯛ ꯄꯤꯊꯣꯛꯈꯤ꯫ ꯃꯗꯨ ꯐꯥꯎꯕ ꯀꯣꯟꯅꯗꯕꯗꯒꯤ ꯃꯥꯒꯤ ꯃꯔꯨꯞ ꯀꯌꯥꯗ ꯐꯥꯎꯕ ꯍꯪꯖꯔꯝꯃꯤ꯫ ꯃꯇꯦꯡ ꯄꯥꯡꯕꯤꯌꯨ ꯍꯥꯏꯖꯔꯨꯕꯗ ꯃꯔꯨꯞꯁꯤꯡꯅ ꯑꯃꯠꯇ ꯌꯥꯕꯤꯔꯛꯇ꯭ꯔꯦ꯫ ꯃꯅꯤꯕꯨ ꯌꯨꯝꯗ ꯐꯥꯎꯕ ꯆꯪꯍꯟꯕꯤꯔꯛꯇ꯭ꯔꯦ꯫ ꯃꯇꯧꯗꯨꯗ ꯃꯅꯤ ꯎꯄꯥꯏ ꯂꯩꯇꯅ ꯃꯌꯨꯝꯗ ꯍꯜꯂꯛꯈꯤ, ꯑꯗꯨꯒ ꯃꯥꯒꯤ ꯂꯧꯐꯝꯁꯤꯡꯗꯣ ꯌꯣꯟꯊꯣꯛꯈꯤ꯫ ꯂꯧ ꯌꯣꯟꯕꯒꯤ ꯁꯦꯜ ꯑꯗꯨꯅꯁꯨ ꯃꯤꯒꯤ ꯁꯦꯜ ꯁꯤꯡꯕ ꯀꯣꯟꯅꯔꯝꯗꯦ꯫ ꯃꯔꯝ ꯑꯁꯤꯅ ꯃꯅꯤ ꯃꯍꯥꯛꯀꯤ ꯌꯨꯝ ꯏꯪꯈꯣꯜ ꯄꯨꯝꯅꯃꯛ ꯌꯣꯟꯊꯣꯛꯂꯝꯃꯤ꯫ ꯑꯗꯨꯒ ꯏꯪꯈꯣꯜ ꯃꯆꯥ ꯑꯃꯈꯛ ꯂꯩꯔꯒ ꯌꯨꯝ ꯃꯆꯥ ꯑꯃꯈꯛ ꯄꯤꯛꯅ ꯁꯥꯔꯝꯃꯤ꯫ ꯃꯗꯨꯗ ꯃꯈꯣꯏ ꯂꯩꯔꯝꯃꯤ꯫ ꯃꯁꯤꯒꯤ ꯃꯇꯨꯡꯗ ꯃꯅꯤ ꯃꯤꯒꯤ ꯂꯧꯕꯨꯛꯇ ꯊꯕꯛ ꯁꯨꯕ ꯌꯥꯎꯔꯒ ꯅꯣꯡꯃꯒꯤ ꯆꯔꯥ ꯇꯥꯟꯅꯕ ꯍꯣꯠꯅꯕꯗ ꯑꯋꯥꯕ ꯑꯃ ꯍꯥꯏꯕꯗꯣ ꯑꯣꯏꯔꯝꯃꯤ꯫ ꯂꯝꯕꯤ ꯂꯝꯈꯥꯡꯗ ꯅꯣꯡ ꯐꯥꯗꯣꯛ ꯃꯅꯤꯒ ꯍꯥꯟꯅ ꯆꯥꯃꯤꯟ ꯊꯛꯃꯤꯟꯅꯗꯨꯅ ꯂꯩꯃꯤꯟꯅꯔꯝꯕ ꯃꯔꯨꯞ ꯀꯌꯥꯃꯔꯨꯝ ꯊꯦꯡꯅꯕꯗꯁꯨ ꯃꯅꯤꯅ ꯍꯔꯥꯎꯅ ꯀꯧꯖꯔꯨꯕꯗ ꯍꯟꯅ ꯐꯥꯎꯕ ꯌꯦꯡꯂꯝꯗꯦ꯫ ꯃꯗꯨ ꯎꯕ ꯃꯇꯝꯗ ꯃꯅꯤ ꯌꯥꯝꯅ ꯊꯋꯥꯏ ꯅꯨꯡꯉꯥꯏꯇꯅ ꯃꯌꯨꯝꯗ ꯍꯜꯂꯛꯈꯤ꯫ ꯃꯅꯤ ꯋꯥꯈꯜ ꯅꯨꯡꯉꯥꯏꯇ ꯅꯨꯡꯉꯥꯏꯇ ꯐꯝꯗꯨꯅ ꯃꯥꯒꯤ ꯅꯨꯄꯤꯗ ꯍꯥꯏꯔꯝꯃꯤ, "ꯅꯨꯄꯤ, ꯇꯥꯔꯤꯕ꯭ꯔꯥ? ꯅꯪꯅ ꯅꯣꯡꯃ ꯑꯩꯉꯣꯟꯗ ꯍꯥꯏꯈꯤꯕꯗꯣ ꯀꯌꯥꯗ ꯆꯨꯝꯈ꯭ꯔꯕ? ꯑꯩꯅ ꯊꯥꯖꯅ ꯊꯝꯈꯤꯕ ꯃꯔꯨꯞ, ꯑꯩꯒꯤ ꯑꯔꯩꯕ ꯄꯨꯝꯕ ꯈꯨꯗꯣꯜ ꯇꯝꯊꯣꯛꯈꯤꯕ ꯃꯤꯑꯣꯏꯁꯤꯡꯗꯨꯅ ꯑꯩꯅ ꯑꯋꯥꯕ ꯇꯥꯔꯕ ꯀꯥꯟꯗ ꯀꯔꯤꯁꯨ ꯍꯟꯅ ꯌꯦꯡꯕꯤꯔꯝꯗ꯭ꯔꯦ꯫ ꯃꯣꯏꯗꯤ ꯁꯨꯞꯅꯒꯤ ꯑꯩꯒꯤ ꯇꯥꯡꯂ ꯇꯥꯡꯂꯕ ꯃꯃꯜ ꯂꯩꯔꯕ ꯈꯨꯗꯣꯜ ꯀꯌꯥꯗꯣ ꯂꯧꯅꯕ ꯂꯥꯛꯄ ꯑꯣꯏꯔꯝꯂꯦ꯫" ꯑꯁꯨꯝꯅ ꯃꯥꯒꯤ ꯅꯨꯄꯥꯅ ꯌꯥꯝꯅ ꯅꯨꯡꯉꯥꯏꯇꯅ ꯍꯥꯏꯔꯤꯕꯗꯨ ꯒꯌꯥꯅ ꯃꯥꯒꯤ ꯅꯨꯄꯥꯒꯤ ꯑꯋꯥꯕꯗꯣ ꯊꯦꯝꯖꯤꯟꯕꯤꯔꯝꯃꯤ꯫ ꯑꯗꯨꯒ ꯍꯥꯏꯔꯝꯃꯤ, "ꯃꯣꯏ ꯄꯥꯕꯨꯡ, ꯀꯔꯤꯁꯨ ꯈꯜꯂꯨꯔꯅꯨ꯫ ꯁꯦ, ꯑꯩꯈꯣꯏꯁꯨ ꯀꯟꯅ ꯍꯣꯠꯅꯔꯒ ꯅꯣꯡꯃꯗꯤ ꯍꯥꯟꯅꯒꯤ ꯃꯇꯧꯒꯨꯝ ꯑꯣꯏꯔꯛꯍꯟꯅꯕ ꯍꯣꯠꯅꯁꯤ꯫" ꯃꯅꯤ ꯋꯥꯈꯜꯗ ꯈꯟꯖꯔꯝꯃꯤ, "ꯑꯣꯍ, ꯑꯩꯁꯦ ꯀꯌꯥꯗ ꯐꯠꯇ꯭ꯔꯕ ꯑꯄꯪꯕ ꯅꯨꯄꯥꯅꯣ꯫ ꯑꯩꯅ ꯃꯔꯝ ꯑꯣꯏꯔꯒ ꯑꯩꯒꯤ ꯅꯨꯄꯤꯕꯨꯁꯨ ꯌꯥꯝꯅ ꯋꯥꯍꯜꯂꯦ꯫ ꯄꯨꯝꯅꯃꯛꯁꯦ ꯑꯩꯒꯤ ꯏꯔꯥꯜ ꯉꯥꯛꯇꯅꯤ꯫" ꯑꯁꯤ ꯈꯟ ꯈꯟꯗꯨꯅ ꯃꯅꯤꯗꯣ ꯇꯞꯅ ꯇꯨꯝꯊꯈ꯭ꯔꯦ꯫ ꯑꯍꯤꯡꯒꯤ ꯃꯇꯝꯅꯤ꯫ ꯃꯅꯤꯒꯤ ꯃꯪꯂꯥꯟꯗ ꯃꯨꯅꯤꯒꯤ ꯐꯤꯖꯣꯜ ꯁꯦꯠꯄ, ꯂꯥꯏꯅꯤꯡꯕ ꯃꯥꯟꯕ ꯅꯨꯄꯥ ꯑꯃꯈꯛ ꯂꯥꯛꯂꯝꯃꯤ꯫ ꯑꯗꯨꯒ ꯑꯁꯨꯝꯅ ꯍꯥꯏꯔꯝꯃꯤ, "ꯏꯕꯨꯡꯉꯣ, ꯅꯪꯅ ꯋꯥꯔꯤꯕꯗꯣ ꯑꯩꯅ ꯀꯣꯛꯍꯟꯕꯤꯔꯒꯦ꯫ ꯅꯍꯥꯛꯅ ꯅꯁꯥ ꯅꯊꯟꯇ ꯑꯋꯥꯕ ꯄꯤꯗꯨꯅ ꯅꯪꯒꯤ ꯅꯔꯥꯜ ꯉꯥꯛꯇꯅꯤ, ꯑꯄꯪꯕ ꯃꯤꯅꯤ ꯍꯥꯏꯅ ꯈꯟꯖꯔꯤꯕꯗꯣ, ꯃꯗꯣ ꯑꯔꯥꯟꯕꯅꯤ꯫ ꯑꯄꯪꯕ ꯍꯥꯏꯕꯁꯤꯗꯤ ꯀꯔꯤꯁꯨ ꯈꯪꯗꯅ ꯃꯤꯒꯤ ꯃꯇꯧ ꯇꯝꯕ, ꯃꯤꯒꯤ ꯅꯨꯡꯉꯥꯏꯕ ꯎꯔꯒ ꯀꯜꯂꯛꯄ ꯍꯥꯏꯔꯤꯕ ꯃꯤꯗꯣ ꯑꯄꯪꯕ ꯀꯧꯏ꯫ ꯅꯪꯗꯤ ꯄꯨꯛꯆꯦꯜ ꯁꯦꯡꯕ, ꯀꯠꯊꯣꯛꯄꯗꯅ ꯅꯁꯔꯨꯛ ꯑꯣꯏꯔꯕꯅꯤ꯫ ꯅꯪꯒꯤ ꯍꯥꯟꯅꯒꯤ ꯄꯨꯟꯁꯤꯗꯣ ꯍꯟꯖꯤꯜꯍꯟꯒꯦ ꯍꯥꯏꯔꯕꯗꯤ ꯍꯌꯦꯡꯁꯦ ꯑꯌꯨꯛ ꯑꯉꯟꯕꯗ ꯑꯩ ꯅꯪꯒꯤ ꯌꯨꯝꯗ ꯂꯥꯛꯀꯅꯤ꯫ ꯃꯗꯨꯗ ꯅꯪꯅ ꯑꯩꯒꯤ ꯀꯣꯛꯁꯤꯗ ꯂꯤꯆꯩ ꯑꯃꯅ ꯀꯜꯂꯨ꯫ ꯃꯇꯝꯗꯨꯗ ꯑꯩꯍꯥꯛ ꯁꯅꯥ ꯂꯨꯄꯥ ꯀꯌꯥꯃꯔꯨꯝ ꯑꯣꯟꯈꯤꯅꯤ꯫ ꯑꯩꯅ ꯍꯥꯏꯔꯤꯕꯁꯦ ꯅꯪ ꯀꯥꯎꯒꯅꯨꯀꯣ꯫" ꯑꯁꯨꯝꯅ ꯍꯥꯏꯔꯝꯂꯒ ꯃꯨꯅꯤꯗꯣ ꯃꯐꯝ ꯈꯪꯗ ꯃꯥꯡꯈ꯭ꯔꯦ꯫ ꯃꯅꯤ ꯃꯤꯀꯞ ꯊꯣꯔꯛꯇꯨꯅ ꯀꯔꯤꯅꯣ ꯍꯧꯖꯤꯛꯀꯤ ꯃꯪꯗꯨꯕꯨ ꯍꯥꯏꯅ ꯈꯜꯂꯤ꯫ ꯅꯣꯡꯉꯥꯜꯂꯛꯄ ꯃꯇꯝꯗ ꯃꯅꯤꯅ ꯂꯤꯆꯩ ꯑꯃꯈꯛ ꯃꯥꯒꯤ ꯅꯨꯄꯤꯗ ꯄꯨꯔꯛꯎ ꯍꯥꯏꯅ ꯍꯥꯏꯔꯝꯃꯤ꯫ ꯑꯗꯨꯒ ꯃꯈꯣꯏꯒꯤ ꯊꯣꯡꯒꯥꯜꯗ ꯂꯤꯆꯩ ꯄꯥꯏꯔꯒ ꯀꯣꯏꯆꯠ ꯆꯠꯂꯒ ꯂꯩꯔꯝꯃꯤ꯫ ꯉꯥꯏꯍꯥꯛꯀꯤ ꯃꯇꯨꯡꯗ ꯊꯣꯡꯒꯥꯜꯗ ꯃꯤ ꯑꯃꯈꯛ ꯆꯪꯂꯛꯂꯝꯃꯤ꯫ ꯃꯅꯤꯅ ꯍꯔꯥꯎꯅ ꯌꯦꯡꯂꯨꯕ ꯃꯇꯝꯗꯗꯤ ꯃꯅꯤꯅ ꯊꯕꯛ ꯁꯨꯔꯤꯕ ꯂꯧꯄꯨꯗꯣ ꯑꯣꯏꯔꯝꯃꯤ꯫ ꯃꯅꯤꯅ ꯂꯧꯄꯨꯗꯨꯕꯨ ꯀꯧꯁꯤꯜꯂꯒ ꯐꯝꯃꯤꯟꯅꯩ꯫ ꯉꯥꯏꯍꯥꯛ ꯋꯥꯔꯤ ꯋꯥꯇꯥꯏ ꯁꯥꯔꯤꯉꯩ ꯃꯇꯝꯗ ꯊꯣꯡꯒꯥꯜꯗ ꯃꯨꯅꯤ ꯃꯥꯟꯕ ꯑꯃꯈꯛ ꯆꯪꯂꯛꯄꯗꯣ ꯒꯌꯥꯅ ꯎꯔꯦ꯫ ꯃꯁꯤꯗꯒꯤꯗꯤ ꯒꯌꯥꯅ ꯀꯔꯤ ꯀꯔꯤ ꯄꯤꯕ ꯌꯥꯕ ꯄꯣꯠꯆꯩ ꯂꯩꯔꯤꯕꯒꯦ ꯍꯥꯏꯗꯨꯅ ꯏꯃꯨꯡꯗ ꯊꯤꯔꯝꯃꯤ꯫ ꯇꯥꯟꯖꯥꯁꯤꯗ ꯃꯅꯤ ꯃꯍꯥꯛꯅ ꯄꯥꯏꯔꯤꯕ ꯆꯩꯗꯨꯒ ꯂꯣꯏꯅꯅ ꯃꯨꯅꯤꯗꯨꯒꯤ ꯃꯅꯥꯛꯇ ꯄ꯭ꯔꯞ ꯄ꯭ꯔꯞ ꯆꯪꯁꯤꯜꯂꯝꯃꯤ꯫ ꯃꯇꯧꯗꯨꯗ ꯒꯌꯥꯗꯤ ꯌꯥꯝꯅ ꯄꯥꯈꯠꯅ ꯀꯔꯤ ꯃꯇꯧ ꯀꯧꯕꯒꯦ ꯈꯟꯅ ꯃꯅꯤꯒꯤ ꯃꯇꯨꯡ ꯏꯟꯅꯔꯛꯂꯝꯃꯤ꯫ ꯈꯪꯍꯧꯗꯦ, ꯃꯅꯤꯅ ꯂꯥꯏꯅꯤꯡꯕ ꯃꯨꯅꯤꯗꯨꯒꯤ ꯃꯀꯣꯛꯇ ꯆꯩꯗꯨꯅ ꯀꯜꯂꯝꯃꯤ꯫ ꯑꯗꯨꯕꯨ ꯑꯉꯛꯄꯒꯤ ꯃꯇꯧꯅꯤ, ꯃꯨꯅꯤꯗꯨꯒꯤ ꯃꯁꯥ ꯄꯨꯝꯕ ꯁꯅꯥ ꯂꯨꯄꯥ ꯀꯌꯥꯃꯔꯨꯝ ꯑꯣꯟꯊꯣꯛꯈ꯭ꯔꯦ꯫ ꯃꯇꯧꯁꯤꯗ ꯃꯅꯤ ꯑꯃꯗꯤ ꯒꯌꯥꯗꯨ ꯉꯛꯄꯅꯦ ꯍꯔꯥꯎꯕꯅꯦ ꯏꯄꯨꯟ ꯄꯨꯟꯈ꯭ꯔꯦ꯫ ꯁꯅꯥ ꯂꯨꯄꯥ ꯀꯌꯥꯗꯨ ꯄꯥꯏꯔꯒ ꯌꯦꯡꯖꯔꯝꯃꯤ꯫ ꯂꯧꯄꯨꯗꯨ ꯂꯩ ꯍꯥꯏꯕꯒ ꯀꯥꯎꯊꯣꯛꯈ꯭ꯔꯦ꯫ ꯁꯣꯝꯗꯅ ꯂꯧꯄꯨꯗꯨꯅ ꯃꯇꯩ ꯃꯅꯥꯎ ꯑꯅꯤꯗꯨꯒꯤ ꯃꯇꯧꯗꯨ ꯎꯔꯨꯔꯒ ꯂꯧꯄꯨꯗꯨꯗꯤ ꯑꯀꯤꯕꯅꯦ ꯑꯉꯛꯄꯅꯦ ꯃꯍꯥꯛ ꯑꯗꯨꯛꯀꯤ ꯃꯇꯤꯛ ꯄꯥꯈꯠꯅ ꯃꯌꯨꯝ ꯇꯝꯅ ꯆꯦꯟꯈꯤ꯫ ꯃꯇꯝ ꯈꯔ ꯂꯩꯔꯒꯗꯤ ꯃꯅꯤꯗꯨ ꯍꯥꯟꯅꯗꯒꯤ ꯍꯦꯟꯅ ꯅꯨꯡꯉꯥꯏꯕ ꯄꯨꯟꯁꯤꯗ ꯂꯩꯈ꯭ꯔꯦ ꯍꯥꯏꯅ ꯂꯩꯀꯥꯏ ꯃꯤꯌꯥꯝꯅ ꯉꯥꯡꯅꯔꯝꯃꯤ꯫ ꯃꯗꯨ ꯇꯥꯔꯒ ꯂꯧꯄꯨꯗꯨꯅ ꯈꯟꯈꯤ, "ꯑꯣ, ꯃꯁꯤꯒꯤ ꯃꯅꯤ ꯍꯥꯏꯕ ꯅꯨꯄꯥꯁꯦ, ꯃꯥꯅ ꯅꯨꯡꯉꯥꯏ ꯌꯥꯏꯐꯅ ꯂꯩꯔꯤꯕꯁꯦ, ꯅꯍꯥꯟꯃꯨꯛ ꯃꯥꯅ ꯃꯨꯅꯤ ꯑꯃꯒꯤ ꯃꯀꯣꯛꯇ ꯂꯤꯆꯩꯅ ꯀꯜꯂꯒ ꯁꯅꯥ ꯂꯨꯄꯥ ꯑꯣꯟꯈꯤꯕꯗꯣ, ꯃꯗꯨꯗꯒꯤ ꯁꯣꯏꯗꯅ ꯑꯣꯏꯔꯝꯅꯤꯌꯦ꯫ ꯑꯩꯁꯨ ꯃꯨꯅꯤꯒꯤ ꯃꯀꯣꯛꯇ ꯑꯃꯨꯛꯇꯕꯨ ꯂꯤꯆꯩꯅ ꯀꯟꯕ ꯇꯥꯔꯦ꯫" ꯑꯁꯨꯝꯅ ꯈꯜꯂꯒ ꯂꯧꯄꯨꯗꯣ ꯃꯨꯅꯤ ꯂꯥꯏꯅꯤꯡꯕꯁꯤꯡꯒꯤ ꯂꯩꯐꯝꯗ ꯂꯥꯛꯂꯝꯃꯤ꯫ ꯑꯗꯨꯒ ꯃꯨꯅꯤ ꯑꯅꯤꯈꯛ ꯃꯌꯨꯝꯗ ꯂꯥꯛꯄꯤꯌꯨ ꯍꯥꯏꯖꯔꯝꯃꯤ꯫ ꯃꯨꯅꯤꯗꯨꯁꯨ ꯌꯥꯔꯛꯂꯝꯃꯤ꯫ ꯍꯌꯦꯡ ꯂꯥꯛꯂꯒꯦ ꯍꯥꯏꯅ ꯍꯥꯏꯔꯛꯂꯝꯃꯤ꯫ ꯅꯣꯡꯉꯥꯟꯕꯒꯗꯤ ꯂꯧꯄꯨꯗꯣ ꯂꯤꯆꯩ ꯑꯃꯈꯛ ꯄꯥꯏꯔꯒ ꯐꯝꯂꯒ ꯃꯨꯅꯤ ꯂꯥꯛꯄ꯭ꯔꯥ ꯍꯥꯏꯅ ꯀꯣꯏꯌꯦꯡ ꯌꯦꯡꯉꯤ꯫ ꯃꯨꯅꯤ ꯑꯅꯤꯗꯨꯁꯨ ꯉꯥꯏꯍꯥꯛꯀꯤ ꯃꯇꯨꯡꯗ ꯂꯥꯛꯂꯦꯗꯣ꯫ ꯂꯧꯄꯨ ꯑꯗꯨꯅ ꯁꯅꯥ ꯂꯨꯄꯥ ꯀꯌꯥꯗꯨ ꯃꯤꯅ ꯎꯈ꯭ꯔꯒꯗꯤ ꯂꯧꯒꯦ ꯍꯥꯏꯔꯛꯀꯅꯤ ꯍꯥꯏꯅ ꯈꯟꯕꯗꯒꯤ ꯏꯃꯨꯡꯗ ꯑꯣꯏꯅ ꯃꯨꯅꯤ ꯑꯅꯤꯗꯨ ꯀꯧꯁꯤꯜꯂꯝꯃꯤ꯫ ꯑꯗꯨꯒ ꯂꯤꯆꯩꯅ ꯀꯜꯂꯒꯦ ꯈꯟꯈꯤ꯫ ꯃꯨꯅꯤ ꯑꯅꯤꯗꯣ ꯏꯃꯨꯡꯗ ꯀꯧꯁꯤꯟꯕꯒꯗꯤ ꯊꯣꯡ ꯆꯦꯠꯅ ꯂꯣꯟꯁꯤꯜꯂꯤ꯫ ꯑꯗꯨꯒ ꯃꯨꯅꯤ ꯑꯅꯤꯗꯨꯗ ꯂꯤꯆꯩꯅ ꯃꯁꯥꯗ ꯍꯟꯖꯤꯟ ꯍꯟꯖꯤꯟ ꯀꯜꯂꯝꯃꯤ꯫ ꯃꯨꯅꯤ ꯑꯅꯤꯗꯨ ꯐꯨꯊꯕ ꯍꯧꯔꯛꯂꯝꯃꯤ꯫ ꯃꯨꯅꯤ ꯑꯅꯤꯗꯨ ꯆꯩꯅꯥꯅ ꯀꯣꯏꯔꯥꯎ ꯂꯥꯎꯔꯝꯃꯤ꯫ "ꯑꯩꯈꯣꯏꯕꯨ ꯑꯃꯨꯛꯇ ꯀꯟꯕꯤꯌꯨ" ꯍꯥꯏꯅ ꯏꯃꯨꯡꯗꯨꯗ ꯀꯣꯏꯆꯦꯟ ꯆꯦꯜꯂꯤ꯫ ꯌꯨꯝꯊꯪꯅꯕ ꯃꯤ ꯈꯔꯅ ꯈꯣꯟꯖꯦꯜꯁꯤꯡꯗꯨ ꯇꯥꯔꯨꯕ ꯃꯇꯝꯗ ꯀꯔꯤ ꯇꯧꯕ ꯌꯥꯎꯔꯕꯒꯦ ꯈꯟꯅ ꯂꯩꯀꯥꯏ ꯃꯤꯌꯥꯝ ꯄꯨꯝꯅꯃꯛ ꯂꯥꯛꯂꯝꯃꯤ꯫ ꯑꯗꯨꯒ ꯊꯣꯡꯗꯣ ꯀꯧꯈꯥꯏꯔꯝꯃꯤ꯫ ꯏꯃꯨꯡꯗ ꯇꯧꯔꯝꯂꯤꯕꯁꯤꯡꯗꯨ ꯎꯔꯦ꯫ ꯃꯨꯅꯤ ꯑꯅꯤꯗꯨꯅ ꯆꯩꯅꯥ ꯈꯥꯡꯂꯒ ꯂꯩꯔꯝꯕꯗꯨ ꯃꯈꯣꯏꯅ ꯎꯔꯦ꯫ ꯃꯇꯝꯗꯨꯗ ꯂꯧꯄꯨꯗꯣ ꯂꯩꯀꯥꯏ ꯃꯤꯌꯥꯝꯅ ꯌꯥꯝꯅ ꯁꯥꯎꯅꯔꯝꯃꯤ, ꯑꯗꯨꯒ ꯂꯩꯀꯥꯏꯗꯒꯤꯁꯨ ꯇꯥꯟꯊꯣꯛꯈꯤ꯫ ꯂꯧꯄꯨꯗꯨꯅ ꯀꯞꯅ ꯀꯞꯅ ꯆꯠꯈꯤꯕꯗꯨ ꯃꯅꯤꯅ ꯎꯍꯧꯔꯝꯃꯤ꯫ ꯃꯇꯝꯗꯨꯗ ꯃꯅꯤꯅ ꯈꯜꯂꯝꯃꯤ, "ꯑꯣ, ꯑꯩꯒꯤ ꯃꯪꯂꯥꯟꯒꯤ ꯃꯨꯅꯤꯗꯨꯅ ꯍꯥꯏꯔꯝꯕꯗꯣ ꯆꯨꯝꯂꯦꯗꯅ꯫ ꯑꯄꯪꯕ ꯍꯥꯏꯕꯁꯦ ꯀꯔꯤꯁꯨ ꯈꯪꯗꯅ ꯃꯤꯒꯤ ꯃꯇꯧ ꯇꯝꯃꯨꯕ, ꯃꯤꯒꯤ ꯅꯨꯡꯉꯥꯏꯕ ꯎꯔꯒ ꯀꯜꯂꯛꯄ ꯃꯤꯇꯅ ꯑꯄꯪꯕ ꯀꯧꯏ ꯍꯥꯏꯕꯗꯣ ꯑꯩ ꯉꯁꯤꯇ ꯈꯪꯂꯦ꯫" ꯑꯁꯨꯝꯅ ꯈꯟꯗꯨꯅ ꯃꯅꯤ ꯃꯍꯥꯛꯀꯤ ꯃꯊꯧ ꯇꯧꯔꯒ ꯅꯨꯡꯉꯥꯏꯅ ꯂꯩꯈꯤ꯫